ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ ꯋꯥꯔꯤ ꯑꯁꯤꯕꯨ ꯊꯥꯕꯤꯔꯛꯄꯅ ꯀꯔꯤꯅꯥ ꯐꯥꯏꯔꯦꯝꯕꯝ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ ꯃꯌꯥꯝ ꯄꯨꯟꯅ ꯇꯥꯃꯤꯟꯅꯔꯁꯤ ꯌꯨꯝꯗꯣꯡꯄꯣꯛ ꯑꯣꯏꯅ ꯄꯤꯛꯇꯛ ꯇꯧꯅ ꯃꯒꯨꯟ ꯂꯩꯅ ꯁꯥꯔꯤꯕ ꯌꯨꯝ ꯑꯗꯨꯒꯤ ꯃꯥꯡꯒꯣꯜꯗꯅ ꯍꯦꯛ ꯌꯦꯡꯕꯗ ꯆꯤꯡꯂꯦꯝꯂꯕ ꯌꯥꯏꯁ꯭ꯀꯨꯜ ꯂꯤꯅ ꯁꯥꯕ ꯐꯝꯐꯝ ꯑꯗꯨꯗ ꯅꯤꯡꯊꯤꯅ ꯐꯝꯂꯤ ꯃꯥꯒꯤ ꯅꯨꯄꯤ ꯀꯩꯅꯥꯍꯟꯕꯤꯁꯨ ꯃꯄꯨꯔꯣꯏꯕꯒꯤ ꯅꯥꯀꯜ ꯑꯣꯏꯔꯞꯅ ꯐꯝꯗꯨꯅ ꯀꯔꯤꯒꯨꯝꯕ ꯃꯊꯧ ꯑꯃ ꯇꯧꯗꯨꯅ ꯂꯩꯔꯤ ꯌꯨꯝ ꯑꯗꯨꯒꯤ ꯑꯀꯣꯏꯕꯗꯨꯁꯨ ꯑꯗꯨꯛꯀꯤ ꯃꯇꯤꯛ ꯇꯔꯨ ꯇꯅꯥꯜꯂꯤ ꯍꯦꯛ ꯌꯦꯡꯕꯗ ꯏꯃꯨꯡꯗꯨꯒꯤ ꯃꯤꯄꯨꯝ ꯈꯨꯗꯤꯡ ꯃꯕꯨꯛ ꯃꯔꯥ ꯇꯞꯂꯝꯒꯗꯕꯒꯤ ꯃꯑꯣꯡꯅꯤ ꯑꯁꯨꯛ ꯄꯨꯛꯅꯤꯡ ꯍꯨꯅ ꯏꯪ ꯏꯪ ꯂꯥꯎꯅ ꯑꯌꯦꯡꯕ ꯀꯅꯥꯒꯤ ꯄꯨꯛꯅꯤꯡꯕꯨ ꯆꯤꯡꯁꯤꯜꯂꯤꯕ ꯌꯨꯝ ꯑꯁꯤꯗꯒꯤ ꯑꯔꯨꯕꯤ ꯃꯁꯝ ꯃꯅꯥ ꯏꯐꯥ ꯐꯥꯔꯗꯨꯗ ꯍꯀꯥꯝ ꯋꯥ ꯋꯥ ꯆꯟꯗꯨꯅ ꯊꯣꯛꯂꯛꯏ ꯑꯗꯨꯒ ꯃꯪꯒꯣꯜ ꯆꯨꯔꯤ ꯇꯥꯐꯝ ꯑꯗꯨꯗ ꯃꯈꯣꯡ ꯌꯥꯟꯊꯗꯨꯅ ꯉꯦꯛ ꯍꯦꯛꯇ ꯐꯝꯊꯈꯤ ꯀꯩꯅꯥꯍꯟꯕꯤ ꯍꯩ ꯏꯃꯥꯒꯤ ꯑꯔꯨꯕꯤꯌꯥ ꯀꯔꯤꯅꯣ ꯅꯪꯅ ꯇꯧꯔꯤꯕ ꯃꯇꯧ ꯑꯗꯨꯕꯣ ꯍꯧꯖꯤꯛꯇ ꯏꯃꯧ ꯅꯨꯄꯤ ꯑꯁꯤꯅ ꯂꯩꯖꯕ ꯍꯩꯀꯠ ꯂꯩꯒꯠ ꯇꯝꯗꯅ ꯗꯨꯛ ꯃꯌꯥ ꯀꯠꯇꯨꯅ ꯈꯨꯔꯨꯝꯖꯕꯗ ꯉꯥꯏꯔꯤ ꯃꯥꯅ ꯈꯨꯔꯨꯝꯈꯤꯕꯗ ꯉꯥꯏꯔꯤꯕ ꯂꯥꯏꯒꯗꯣ ꯂꯣꯏꯅ ꯏꯆꯥ ꯎꯕꯗ ꯈꯪꯗꯅ ꯆꯦꯜꯂꯝꯕ ꯁꯣꯏꯗ꯭ꯔꯦꯍꯦ ꯅꯠꯇꯦ ꯅꯨꯄꯤꯅꯕꯨ ꯌꯥꯍꯧꯕꯒ ꯑꯗꯨꯃꯥꯏꯅ ꯇꯧꯕ ꯍꯧꯅꯕ꯭ꯔꯥ ꯍꯥꯏꯕꯅꯤꯗ ꯑꯁ ꯏꯃꯥ ꯌꯥꯝ ꯇꯥꯛꯅꯤꯡꯗꯦꯀꯣ ꯁ꯭ꯋꯥꯏꯗ ꯉꯥꯡꯗꯅ ꯂꯩꯒꯗꯕꯒꯤ ꯁꯔꯨꯛ ꯐꯃꯨꯡꯗ ꯅꯁꯨ ꯑꯄꯤꯛꯄꯁꯤꯗ ꯅꯤꯡꯉꯥꯏ ꯇꯧꯔꯤꯕꯁꯦ ꯍꯥꯟꯅ ꯑꯃꯨꯛꯇ ꯊꯦꯝꯂꯨꯀꯣ ꯀꯞꯄ ꯍꯧꯈ꯭ꯔꯗꯤ ꯃꯁꯤꯡ ꯑꯃ ꯇꯧꯕꯅꯤ ꯊꯦꯝꯕ ꯄꯥꯛ ꯌꯥꯗꯕꯅꯤ ꯑꯗꯨꯕꯨꯗꯤ ꯏꯆꯥꯅ ꯄꯣꯛꯂꯤꯕ ꯏꯁꯨꯅꯤ ꯀꯩꯅꯣ ꯃꯃꯥꯗꯒꯤ ꯍꯦꯟꯖꯤꯟꯗꯅ ꯃꯔꯩ ꯆꯀ꯭ꯔꯤ ꯀꯟꯒ ꯇꯧꯔꯤꯕ ꯏꯁꯨ ꯊꯣꯏꯕꯤꯅꯤ ꯑꯁꯤ ꯍꯥꯏꯔꯝꯗꯨꯅ ꯀꯩꯅꯥꯍꯟꯕꯤ ꯏꯃꯨꯡꯗ ꯀꯞꯂꯤꯕ ꯃꯁꯨ ꯑꯗꯨꯕꯨ ꯊꯦꯝꯂꯨꯅꯕ ꯏꯃꯨꯡꯂꯣꯝꯗ ꯆꯪꯈ꯭ꯔꯦ ꯌꯥꯏꯁ꯭ꯀꯨꯜꯅ ꯄꯥꯒꯤ ꯂꯩꯕꯤ ꯅꯪꯅ ꯌꯨꯝꯁꯤꯗ ꯂꯩꯔꯛꯂꯤꯕꯁꯦ ꯀꯨꯏꯁꯤꯜꯂꯛꯂꯤ ꯍꯧꯖꯤꯛꯇꯤ ꯅꯧꯄꯥꯒꯤ ꯂꯨꯍꯣꯡꯕꯁꯨ ꯂꯣꯏꯔꯕꯅꯤꯅ ꯍꯟꯅꯕ ꯇꯧꯔꯣꯅꯦ ꯌꯨꯝꯗꯨꯗ ꯃꯧ ꯅꯇꯣꯝꯇꯅꯤ ꯁꯤꯗ ꯀꯨꯏꯅ ꯂꯩꯕ ꯍꯥꯏꯕꯁꯦ ꯑꯍꯜꯁꯤꯡꯗꯨꯅ ꯅꯨꯡꯉꯥꯏꯕ ꯍꯧꯅꯗꯦꯅꯦ ꯍꯦꯔꯥ ꯄꯥꯕ ꯉꯔꯥꯡꯅ ꯉꯥꯏꯔꯤ ꯃꯧ ꯐꯪꯕꯗꯤ ꯑꯗꯨꯒ ꯅꯆꯥ ꯅꯤꯉꯣꯜ ꯂꯩꯕꯨ ꯆꯠꯈ꯭ꯔꯣ ꯀꯥꯏꯅꯒ ꯍꯦꯛꯇ ꯄꯥꯕꯅ ꯍꯥꯏꯕꯁꯤꯗꯤ ꯅꯆꯥ ꯊꯋꯥꯏ ꯈꯤꯇꯪ ꯅꯨꯡꯉꯥꯏꯇꯦꯀꯣ ꯌꯨꯝ ꯄꯥꯟꯈ꯭ꯔꯕ ꯅꯆꯥ ꯅꯤꯉꯣꯜ ꯂꯩꯈꯣꯏꯁꯤꯕꯨ ꯅꯃꯧ ꯐꯪꯕꯒ ꯃꯤꯇꯣꯞꯅꯤ ꯈꯟꯕꯗꯤ ꯑꯩ ꯀꯌꯥ ꯌꯥꯅꯤꯡꯗꯦ ꯄꯥꯕ ꯑꯩꯁꯦ ꯌꯨꯝꯁꯤꯒꯤ ꯅꯆꯥ ꯅꯤꯉꯣꯜꯅꯤ ꯄꯥꯕꯅ ꯍꯦꯛ ꯄꯣꯛꯂꯤꯕ ꯌꯨꯝꯁꯤꯗ ꯑꯩꯒꯤꯁꯨ ꯍꯛ ꯌꯥꯝꯅ ꯆꯥꯎꯅ ꯂꯩ ꯂꯨꯍꯣꯡꯕꯒꯤ ꯊꯕꯛ ꯄꯨꯝꯕꯅ ꯅꯤꯉꯣꯜ ꯏꯆꯤꯜ ꯏꯅꯥꯎ ꯂꯥꯛꯇꯅ ꯈꯨꯗꯤꯡꯃꯛ ꯃꯤꯃꯥꯡꯗ ꯆꯣꯞꯇꯅꯕ ꯆꯦꯟ ꯆꯣꯡꯗꯅ ꯍꯣꯠꯅꯔꯤꯕ ꯅꯠꯇ꯭ꯔꯣ ꯑꯁꯨꯛ ꯋꯥꯅ ꯇꯨꯝꯕ ꯆꯥꯕ ꯈꯪꯗꯕ ꯃꯈꯩ ꯍꯣꯠꯅꯔꯤꯕꯁꯦ ꯃꯧ ꯂꯥꯛꯂꯒ ꯃꯤꯀꯨꯞ ꯑꯃꯠꯇ ꯑꯣꯏꯔꯕꯁꯨ ꯄꯣꯊꯥꯕ ꯐꯪꯅꯕꯅꯤ ꯊꯕꯛ ꯂꯣꯏꯕꯒ ꯌꯨꯝꯗ ꯍꯟꯈꯤꯕ ꯀꯥꯏꯗꯨꯗꯤ ꯑꯄꯪꯕ ꯃꯤꯒꯤ ꯊꯕꯛ ꯂꯨꯍꯣꯡ ꯃꯃꯥꯡꯗ ꯁꯔꯨ ꯁꯌꯥꯡ ꯇꯦꯛꯄ ꯃꯈꯩ ꯍꯣꯠꯅꯕꯗ ꯄꯥꯡꯒꯜ ꯃꯌꯦꯡ ꯇꯥꯈ꯭ꯔꯦ ꯑꯗꯨꯅ ꯅꯃꯧ ꯅꯨꯄꯤ ꯑꯁꯤꯅ ꯁꯦꯕꯥ ꯇꯧꯍꯜꯂꯒ ꯑꯩꯒꯤ ꯃꯥꯡꯈ꯭ꯔꯤꯕ ꯄꯥꯡꯒꯜꯁꯤꯡꯗꯣ ꯍꯪꯒꯠꯇ꯭ꯔꯤ ꯐꯥꯎꯕ ꯑꯩꯗꯤ ꯌꯨꯝꯗꯒ ꯁꯨꯛꯍꯟ ꯍꯟꯕ ꯉꯝꯈꯤꯔꯣꯏꯀꯣ ꯍꯩꯃ ꯏꯄꯥꯅ ꯍꯥꯏꯕꯗꯤ ꯑꯁꯣꯝꯗꯁꯨ ꯃꯤꯔꯣꯜ ꯂꯩꯕ ꯅꯠꯇꯦ ꯑꯍꯜ ꯑꯅꯤꯗꯨ ꯈꯛꯇ ꯂꯩꯕ ꯅꯨꯡꯉꯥꯏꯔꯝ ꯑꯗꯨꯒꯤꯁꯨ ꯃꯊꯛꯇ ꯑꯍꯜ ꯑꯅꯤꯗꯨꯗꯤ ꯉꯥꯏꯍꯥꯛ ꯄꯣꯊꯥꯖꯐꯝ ꯑꯣꯏꯖꯒꯗꯕ ꯃꯁꯨꯁꯦ ꯏꯁꯨ ꯊꯣꯏꯕꯤꯁꯤꯁꯨ ꯎꯅꯤꯡꯂꯝꯒꯅꯤ ꯍꯥꯏꯅ ꯍꯥꯏꯕꯅꯤꯅꯦ ꯍꯣ ꯄꯥꯕꯅ ꯑꯩꯒꯤ ꯏꯃꯨꯡꯗꯨꯒꯤ ꯃꯔꯝꯗ ꯀꯩꯁꯨ ꯈꯪꯕ ꯅꯠꯇꯦ ꯃꯁꯨ ꯃꯆꯥ ꯅꯨꯡꯁꯤꯕ ꯈꯪꯕ ꯑꯍꯜ ꯑꯝꯇ ꯅꯠꯇꯦ ꯑꯗꯨꯅꯅꯤ ꯑꯁꯨꯛ ꯀꯨꯏꯅ ꯌꯨꯝꯁꯤꯗ ꯑꯩꯅ ꯂꯩꯕꯗ ꯅꯣꯡꯃꯇ ꯃꯁꯨꯁꯦ ꯎꯅꯕ ꯂꯥꯛꯇ꯭ꯔꯤꯕꯁꯦ ꯄꯥꯕꯒꯤ ꯂꯩꯐꯝ ꯊꯣꯛꯄ ꯑꯍꯜ ꯑꯃ ꯑꯣꯏꯕꯒꯤ ꯂꯦꯝꯅ ꯑꯗꯨꯝ ꯂꯩꯕꯤꯌꯨ ꯃꯤ ꯑꯋꯥꯕ ꯎꯕꯤꯔꯨꯅꯨ ꯀꯥꯟꯅꯕ ꯊꯕꯛ ꯅꯠꯇꯦ ꯃꯧꯗꯨꯕꯨ ꯍꯧꯖꯤꯛ ꯐꯥꯎꯕ ꯆꯥꯛꯀ ꯊꯣꯡꯗ꯭ꯔꯤꯕ ꯖꯥꯠꯂꯣ ꯂꯨꯍꯣꯡꯕꯒꯤ ꯃꯔꯥꯡ ꯆꯥꯐꯝ ꯊꯛꯐꯝꯒ ꯈꯪꯉꯨꯗ꯭ꯔꯤ ꯆꯥꯅꯤꯡꯕ ꯏꯟꯁꯥꯡ ꯑꯃꯠꯇ ꯑꯗꯨꯝ ꯊꯣꯡꯍꯜꯂꯨꯈꯤꯒꯦ ꯀꯔꯝꯕ ꯊꯣꯛꯂꯒꯕ ꯑꯩꯒꯤ ꯏꯆꯥ ꯅꯤꯉꯣꯜ ꯑꯅꯤꯁꯤꯕꯨ ꯐꯅ ꯇꯥꯛꯂꯁꯨ ꯂꯧꯁꯤꯟꯕ ꯍꯩꯇꯦ ꯐꯍꯟꯅꯤꯡꯗꯨꯅ ꯍꯥꯏꯔꯨꯔꯁꯨ ꯃꯈꯣꯏꯅ ꯑꯣꯏꯅ ꯑꯆꯨꯝꯕ ꯍꯦꯛꯇ ꯆꯥꯈꯤ ꯍꯦ ꯏꯁꯣꯔ ꯑꯩꯒꯤ ꯍꯦꯛ ꯄꯣꯛꯆꯕ ꯏꯆꯥ ꯅꯤꯉꯣꯜ ꯑꯅꯤꯁꯤꯒ ꯂꯝꯆꯠ ꯃꯥꯟꯅꯕꯤ ꯏꯃꯧꯗꯗꯤ ꯌꯨꯝꯁꯤꯗ ꯊꯨꯡꯍꯟꯕꯤꯗꯕ ꯃꯁꯤ ꯅꯠꯇꯕ ꯑꯍꯦꯟꯕ ꯑꯃꯠꯇ ꯅꯅꯥꯏ ꯄꯥꯝꯖꯗ꯭ꯔꯤ ꯑꯩꯅ ꯄꯣꯛꯆꯈꯤꯕ ꯏꯆꯥ ꯑꯣꯏꯔꯁꯨ ꯃꯃꯥ ꯃꯄꯥ ꯑꯩꯈꯣꯏꯗꯒꯤ ꯍꯟꯕ ꯏꯆꯥ ꯅꯤꯉꯣꯜ ꯉꯥꯛꯇꯅꯤ ꯂꯩꯀꯥꯏ ꯃꯤꯌꯥꯝꯅ ꯌꯥꯏꯁ꯭ꯀꯨꯜ ꯍꯥꯏꯗꯅ ꯏꯖꯠ ꯁꯟꯃꯥꯟ ꯇꯧꯅꯔꯤꯕ ꯑꯩꯁꯦ ꯏꯆꯥꯒꯤ ꯏꯃꯨꯡꯁꯤꯗꯗꯤ ꯏꯆꯥ ꯅꯤꯉꯣꯜ ꯐꯥꯎꯕ ꯋꯥꯔꯛꯄ ꯉꯝꯗꯕ ꯃꯄꯥ ꯍꯥꯏꯕꯗꯣ ꯑꯣꯏꯔꯕꯅꯤꯅ ꯇꯧꯔꯤꯁꯦ ꯈꯜꯂꯨꯔꯒ ꯏꯇꯣꯝꯇ ꯏꯕ ꯏꯀꯥꯏꯗ ꯇꯧꯔꯤꯁꯦ ꯃꯇꯝꯁꯤꯒꯤ ꯍꯨꯠ ꯂꯥꯎꯕꯤ ꯆꯠꯅꯕꯤꯔ ꯈꯪꯗꯦ ꯏꯆꯥ ꯅꯤꯉꯣꯜꯅ ꯏꯌꯥ ꯄꯨꯔꯛꯂꯒ ꯌꯨꯝꯁꯤꯗ ꯂꯩꯕ ꯃꯃꯧ ꯅꯨꯄꯤꯅ ꯑꯃꯨꯛ ꯃꯆꯥ ꯅꯨꯄꯥ ꯄꯨꯔꯒ ꯆꯠꯈꯤꯕ ꯌꯥꯝ ꯇꯣꯏꯅ ꯑꯁꯤꯒꯨꯝꯕ ꯄꯥꯎ ꯑꯁꯤ ꯏꯅꯥ ꯁꯤꯅ ꯇꯥꯔꯤꯌꯦ ꯑꯩꯗꯤ ꯇꯥꯟꯖꯥꯗꯨꯗ ꯌꯥꯏꯁ꯭ꯀꯨꯜꯒꯤ ꯃꯆꯥꯅꯨꯄꯤ ꯑꯇꯣꯝꯕꯤ ꯃꯦꯂꯩꯁꯨ ꯃꯥꯒꯤ ꯅꯨꯄꯥꯒ ꯄꯨꯟꯅ ꯆꯪꯂꯛꯂꯤꯕꯗꯨ ꯍꯦꯛ ꯎꯏ ꯑꯃ ꯐꯥꯎꯕ ꯉꯥꯡꯅꯕ ꯉꯝꯗ꯭ꯔꯤ ꯃꯁꯤꯒꯤ ꯍꯩꯁꯨ ꯍꯩꯇꯅ ꯑꯍꯩ ꯑꯄ ꯁꯥꯕꯤ ꯏꯆꯥꯅꯨꯄꯤ ꯑꯇꯣꯝꯕꯤꯁꯦ ꯅꯣꯡ ꯉꯥꯟꯈꯤꯕ ꯄꯪꯀꯨꯏ ꯀꯨꯏꯗ꯭ꯔꯤ ꯌꯧꯔꯛꯄꯅ ꯍꯥꯜꯂꯤꯅꯤ ꯇꯧꯔꯤꯁꯦ ꯅꯠꯇꯦ ꯑꯩꯒꯤ ꯏꯆꯥꯅꯨꯄꯤ ꯂꯧꯔꯤꯕ ꯏꯌꯥ ꯅꯨꯄꯥꯁꯤꯡꯁꯤꯕꯨ ꯀꯔꯝꯕ ꯃꯈꯜꯒꯤ ꯅꯨꯄꯥꯁꯤꯡꯅꯣ ꯍꯥꯏꯕꯅꯤꯗ
ꯁꯛꯇꯥꯁꯤꯡꯁꯦ ꯑꯣꯟꯊꯣꯛꯅ ꯌꯦꯡꯅꯤꯡꯈꯤꯗ꯭ꯔꯦꯗ ꯅꯨꯄꯤꯒꯤ ꯐꯤꯖꯤ ꯄꯥꯏꯔꯒ ꯏꯟꯅꯕ ꯏꯌꯥꯡꯅ ꯄꯨꯡꯄꯦꯟ ꯄꯦꯜꯂꯦ ꯑꯩ ꯕꯥꯕꯥ ꯏꯃꯥꯗꯤ ꯏꯆꯦꯒꯗꯨꯕꯨ ꯇꯨꯝꯕ ꯍꯧꯒꯠꯈ꯭ꯔꯕ꯭ꯔꯥ ꯃꯧꯅ ꯀꯔꯣꯝꯗ ꯂꯩꯈ꯭ꯔꯦ ꯍꯧꯖꯤꯛ ꯐꯥꯎꯕ ꯌꯥꯍꯧꯅꯗ꯭ꯔꯕꯗꯤ ꯏꯃꯨꯡꯁꯦ ꯌꯥꯔꯣꯏ ꯑꯩ ꯐꯥꯎꯕ ꯏꯃꯨꯡꯒꯤ ꯊꯕꯛ ꯏꯪꯈꯥꯡ ꯄꯨꯝꯕ ꯂꯣꯏꯔꯝꯃꯒ ꯌꯧꯔꯛꯂꯕꯁꯤꯗ ꯏꯃꯥ ꯍꯣꯏ ꯏꯃꯥ ꯏꯆꯦ ꯃꯇꯝꯁꯦ ꯌꯧꯔꯦ ꯅꯣꯏꯕꯨ ꯍꯧꯒꯠꯅꯔꯣꯃꯤ ꯏꯄꯥꯒꯤ ꯃꯤꯂꯩ ꯌꯧꯔꯛꯄꯒ ꯅꯪꯒꯤ ꯍꯧꯅꯕꯤ ꯆꯣꯉꯥ ꯁꯥꯗꯅ ꯄꯥꯡꯈꯣꯡꯗ ꯈꯣꯡꯕꯤꯗꯣ ꯑꯃꯨꯛꯇ ꯉꯥꯏꯈꯣ ꯏꯄꯥ ꯀꯣꯛ ꯉꯥꯎ ꯏꯃꯨꯡꯁꯤꯗ ꯂꯩꯔꯤꯕ ꯃꯤ ꯑꯃꯠꯇ ꯍꯧꯖꯤꯛ ꯇꯨꯝꯗ꯭ꯔꯕꯅꯤ ꯏꯆꯥꯅ ꯍꯧꯗꯣꯛꯂꯤꯕꯗꯣ ꯍꯩꯃꯥ ꯑꯩꯗꯤ ꯏꯆꯦꯗꯣ ꯌꯥꯍꯧ ꯈꯔ ꯊꯦꯡꯒꯟꯕꯗꯨꯗ ꯍꯧꯒꯠꯈꯤꯕꯣꯏ ꯅꯤꯡꯉꯨꯔꯦ ꯑꯗꯨ ꯄꯥꯕ ꯑꯩꯈꯣꯏ ꯌꯥꯏꯃꯒꯤ ꯅꯨꯄꯤꯁꯤꯕꯨ ꯀꯝꯗꯧꯒꯦ ꯏꯃꯥ ꯄꯥꯕꯕꯨ ꯂꯨꯅ ꯆꯥꯅ ꯅꯨꯡꯁꯤꯅ ꯁꯦꯕꯥ ꯇꯧꯕꯤꯗꯧꯕ ꯅꯨꯄꯤ ꯃꯥꯟꯕ꯭ꯔꯣ ꯅꯠꯇ꯭ꯔꯒ ꯃꯇꯝ ꯈꯔ ꯃꯅꯦꯝ ꯃꯀꯨ ꯅꯨꯡꯁꯤꯕ ꯁꯥꯔꯝꯃꯒ ꯃꯅꯦꯝ ꯃꯀꯨꯕꯨ ꯇꯨꯃꯤꯠ ꯀꯥꯡ ꯑꯣꯏꯅ ꯈꯟꯕꯤ ꯈꯣꯡꯌꯥꯒꯤ ꯎꯐꯨꯟꯗꯧꯅ ꯅꯦꯠꯀꯦ ꯈꯟꯕꯤ ꯃꯧꯍꯣꯏ ꯖꯥꯠꯂꯣ ꯑꯩꯈꯣꯏ ꯂꯩꯔꯤꯉꯩꯗ ꯑꯩꯈꯣꯏꯕꯨ ꯍꯦꯛ ꯄꯣꯛꯂꯤꯕ ꯏꯃꯥ ꯄꯥꯕꯗ ꯑꯗꯨꯝꯅꯒ ꯇꯧꯔꯕꯗꯤ ꯃꯥ ꯌꯨꯝꯁꯤ ꯂꯩꯕꯒꯗꯤ ꯁꯨꯛꯌꯥ ꯌꯥꯔꯣꯏꯍꯦ ꯃꯅꯝ ꯇꯠꯄ ꯃꯈꯩ ꯏꯆꯤꯜ ꯏꯅꯥꯎ ꯆꯪꯗꯅ ꯐꯨꯊꯔꯦ ꯑꯗꯨꯝ ꯏꯄꯥꯒꯤ ꯃꯤꯂꯩ ꯅꯠꯇꯦ ꯏꯆꯥꯕꯨ ꯑꯌꯨꯛ ꯑꯉꯟꯕꯁꯤꯗ ꯀꯔꯤ ꯑꯆꯤꯟꯕ ꯑꯔꯨꯕ ꯊꯕꯛ ꯂꯩꯒꯦꯅꯦ ꯑꯣꯟꯊꯣꯛꯅ ꯉꯟꯅ ꯍꯥꯏꯕ ꯏꯟꯕ ꯏꯌꯥ ꯅꯨꯄꯥꯁꯤꯒ ꯂꯥꯛꯂꯤꯕꯁꯤꯕꯨ ꯑꯩꯒꯤ ꯏꯃꯧ ꯋꯥꯔꯛꯄꯒꯤ ꯃꯇꯥꯡ ꯑꯣꯏꯔꯒꯗꯤ ꯂꯝ ꯍꯦꯜꯂꯛꯄꯗꯅꯦ ꯏꯄꯥ ꯄꯥꯎ ꯆꯦꯜꯂꯛꯀꯦ ꯍꯧꯖꯤꯛ ꯐꯥꯎꯒꯤꯗꯤ ꯏꯃꯧ ꯀꯔꯤꯁꯨ ꯊꯣꯏꯗꯣꯛꯅ ꯋꯥꯔꯛ ꯋꯥꯇꯦꯝꯕꯒꯤ ꯃꯊꯧ ꯇꯥꯗ꯭ꯔꯤꯅꯦ ꯀꯩꯅꯣ ꯄꯥꯕ ꯅꯃꯧ ꯐꯪꯕꯗ ꯉꯥꯏꯔꯤ ꯋꯥꯈꯜ ꯅꯨꯡꯉꯥꯏꯃꯟꯗꯅ ꯄꯦꯡ ꯆꯣꯏꯕ ꯍꯧꯔꯕ꯭ꯔꯣ ꯑꯩꯕꯨ ꯉꯁꯤ ꯈꯛꯇ ꯌꯨꯝꯁꯤꯗ ꯂꯥꯛꯄꯗꯧꯅ ꯃꯤꯒꯤ ꯃꯆꯥ ꯅꯤꯉꯣꯜꯅ ꯃꯄꯥꯝꯗ ꯂꯥꯛꯄꯁꯦ ꯌꯥꯝ ꯍꯔꯥꯎꯏ ꯍꯥꯏꯅꯩ ꯑꯗꯨꯒ ꯄꯥꯕ ꯅꯪꯗꯤ ꯅꯁꯥꯒꯗꯣ ꯏꯆꯦꯒꯩꯒ ꯎꯔꯒ ꯂꯩꯐꯝ ꯆꯥꯐꯝ ꯈꯪꯗꯕ꯭ꯔꯥ ꯈꯪꯗꯦ ꯑꯗꯨꯒꯤꯁꯨ ꯃꯊꯛꯇ ꯏꯄꯥꯝꯗ ꯂꯥꯛꯄꯁꯤꯕꯨ ꯃꯔꯝ ꯂꯩꯇ꯭ꯔꯗꯤ ꯂꯥꯛꯄ ꯌꯥꯗꯦ កាꯏꯅ ꯂꯩꯕ꯭ꯔꯣ ꯏꯄꯥꯝ ꯍꯥꯏꯕꯁꯦ ꯅꯤꯉꯣꯜ ꯑꯩꯈꯣꯏꯒꯤ ꯀꯨꯁꯤꯅꯤ ꯏꯁꯥꯒꯤ ꯈꯣꯏꯔꯤ ꯅꯥꯛꯐꯝ ꯂꯩꯍꯧꯔꯤꯕ ꯑꯗꯨꯅ ꯂꯥꯛꯅꯤꯡꯕ ꯃꯇꯝꯗ ꯍꯦꯛꯇ ꯂꯥꯛꯄ ꯌꯥꯏ ꯀꯩꯅꯣ ꯃꯁꯤꯗ ꯃꯔꯝ ꯂꯩꯕ ꯂꯩꯇꯕ ꯊꯣꯏꯅ ꯃꯔꯨꯑꯣꯏꯗꯦ ꯅꯠꯇꯦꯗ ꯏꯄꯥꯅ ꯍꯥꯏꯗꯤ ꯉꯔꯥꯡ ꯈꯛꯇ ꯅꯠꯇ꯭ꯔꯣ ꯂꯨꯍꯣꯡꯕ ꯂꯣꯏꯔꯦ ꯌꯨꯝꯗ ꯍꯜꯂꯅꯤ ꯍꯥꯏꯗꯅ ꯆꯠꯈꯤꯕꯗꯣ ꯑꯗꯨꯒ ꯅꯨꯃꯤꯠ ꯐꯥꯎꯕ ꯊꯣꯛꯇ꯭ꯔꯤ ꯌꯧꯔꯛꯄꯅ ꯍꯥꯟꯕꯁꯤꯗ ꯀꯔꯤ ꯁꯤꯊ ꯅꯥꯟꯊꯍꯧꯕ ꯂꯩꯔꯕꯅꯣ ꯍꯥꯏꯗꯅ ꯁꯨꯝ ꯍꯪꯕꯅꯤꯗ ꯍꯣ ꯃꯔꯝ ꯍꯥꯏꯕꯕꯨ ꯉꯔꯥꯡꯗꯣ ꯑꯩꯅ ꯌꯥꯝ ꯆꯠꯅꯤꯡꯗꯅ ꯆꯠꯄ ꯅꯠꯇꯦ ꯏꯅꯦꯝꯅ ꯅꯨꯃꯤꯠ ꯐꯩ ꯂꯥꯛꯑꯣ ꯍꯥꯏꯕꯗꯨꯗ ꯆꯠꯄꯅꯤ ꯍꯣꯔꯦꯟ ꯊꯦꯡꯂꯒ ꯑꯃꯨꯛ ꯍꯟꯈꯤꯗꯣꯏꯅꯤ ꯑꯍꯤꯡ ꯂꯦꯛꯄꯗ ꯌꯥꯗꯧ ꯃꯥꯟꯗ꯭ꯔꯦ ꯂꯩꯕꯤ ꯃꯤꯂꯩ ꯅꯪ ꯌꯧꯔꯛꯄ ꯌꯥꯝ ꯐꯔꯦ ꯏꯆꯦꯒ ꯊꯕꯛ ꯑꯝꯇ ꯆꯠꯃꯤꯟꯅꯔꯨꯗꯕ ꯌꯥꯗ꯭ꯔꯦ ꯊꯕꯛꯄꯨꯗꯤ ꯆꯠꯃꯤꯟꯅꯔꯨꯁꯤ ꯏꯆꯦ ꯑꯗꯣ ꯑꯩꯈꯣꯏ ꯃꯧꯗꯨꯕꯨ ꯆꯥꯛ ꯊꯣꯡꯕ ꯍꯧꯈ꯭ꯔꯕ꯭ꯔꯥ ꯆꯥꯛ ꯃꯩ ꯊꯥꯒꯠꯄ ꯍꯧꯔꯕꯅꯤ ꯑꯩꯅ ꯌꯦꯟꯗꯦꯝꯒ ꯁꯣꯏꯕꯨꯝꯒ ꯐꯖꯅ ꯏꯔꯣꯜꯂꯒ ꯈꯖꯤꯡꯗꯨꯃ ꯍꯥꯎꯅ ꯀꯥꯡꯉꯧ ꯉꯧꯔꯣꯅ ꯍꯥꯏꯔꯝꯕꯅꯤ ꯀꯔꯤ ꯏꯔꯣꯝꯕ ꯑꯩꯗꯤ ꯏꯔꯣꯝꯕ ꯆꯥꯅꯤꯡꯗꯦ ꯑꯩꯒꯤ ꯁꯔꯨꯛ ꯉꯔꯥꯡ ꯉꯥ ꯑꯇꯥꯎꯕ ꯂꯩꯍꯧꯕꯗꯣ ꯈꯥꯃꯦꯟ ꯑꯁꯤꯟꯕꯒ ꯆꯤꯔꯤ ꯆꯤꯔꯤ ꯍꯥꯎꯅ ꯊꯣꯡꯉꯣꯅ ꯑꯃꯨꯛꯇ ꯍꯥꯏꯔꯨꯈꯤꯒꯦ ꯑꯩꯈꯣꯏ ꯅꯨꯄꯥ ꯅꯪꯕꯨ ꯀꯔꯤ ꯃꯊꯦꯜ ꯆꯥꯅꯤꯡꯒꯦ ꯍꯧꯖꯤꯛꯇꯤ ꯌꯨꯝꯁꯤꯗ ꯑꯩꯈꯣꯏ ꯌꯥꯏꯃꯒꯤ ꯃꯧꯁꯨ ꯂꯩꯔꯕꯅꯤꯅ ꯍꯧꯖꯤꯛꯇꯤ ꯆꯥꯅꯤꯡ ꯏꯟꯁꯥꯡ ꯊꯣꯡꯍꯜꯂꯒ ꯅꯕꯨꯛ ꯀꯥꯏꯕ ꯃꯈꯩ ꯄꯤꯖꯔꯒꯗꯕꯅꯤ ꯅꯈꯣꯏꯅ ꯌꯨꯝꯗ ꯅꯇꯩꯃ ꯁꯨꯅꯤꯡꯗꯕꯤ ꯃꯌꯥꯝꯗꯨꯅ ꯃꯨꯟꯕꯣꯏ ꯃꯨꯟꯗꯕꯣꯏ ꯄꯤꯖꯕ ꯃꯊꯦꯜꯗꯣ ꯑꯩꯒꯤ ꯅꯨꯄꯥꯗ ꯄꯤꯖꯗꯧꯒꯤ ꯁꯔꯨꯛꯄꯨꯗꯤ ꯏꯄꯥꯝꯁꯤꯗ ꯄꯨꯔꯛꯂꯒ ꯑꯍꯥꯎꯕ ꯆꯥꯅꯤꯡꯕ ꯈꯟꯗꯅ ꯄꯤꯖꯒꯗꯧꯔꯤꯕꯅꯤ ꯑꯗꯨꯗꯤ ꯃꯤꯂꯩ ꯎꯇꯤ ꯑꯁꯪꯕꯗꯣ ꯑꯃꯨꯛꯇ ꯐꯖꯅ ꯐꯨꯖꯤꯜꯂꯒ ꯇꯨꯝꯕꯗꯤ ꯍꯛꯆꯥꯡꯒꯁꯦ ꯈꯪꯌꯥꯡ ꯌꯥꯡꯗꯧ ꯃꯥꯜꯂꯤ ꯍꯣꯏ ꯑꯗꯨꯗꯤ ꯑꯩ ꯃꯧꯗ ꯎꯇꯤ ꯑꯁꯪꯕꯁꯨ ꯊꯣꯡꯅꯕ ꯑꯃꯨꯛꯇ ꯍꯥꯏꯔꯨꯈꯤꯒꯦ ꯌꯥꯏꯁ꯭ꯀꯨꯜꯗ ꯎꯇꯤ ꯑꯁꯪꯕ ꯀꯥꯏ ꯏꯌꯥ ꯅꯨꯄꯥ ꯑꯣꯏꯔꯁꯨ ꯃꯁꯛꯁꯦ ꯁꯨꯡꯌꯦꯡ ꯌꯦꯡꯅꯤꯡꯗꯦ ꯅꯨꯄꯥ ꯑꯃꯣꯝꯁꯤꯗꯤ ꯃꯃꯥꯏꯁꯤꯗ ꯑꯩꯒꯤ ꯆꯩꯁꯨꯁꯤꯅ ꯊꯣꯛ ꯆꯤꯡꯉꯤ ꯄꯥꯏꯈꯣꯝꯕꯅ ꯆꯥꯛꯁꯪꯗ ꯆꯪꯂꯛꯄꯗ ꯃꯇꯩ ꯃꯊꯕꯥꯅ ꯇꯧꯔꯝꯂꯤꯕ ꯃꯌꯥꯝꯗꯨ ꯎꯕꯗ ꯃꯃꯤꯠ ꯃꯅꯥ ꯂꯥꯎꯊꯣꯛꯄ ꯃꯈꯩ ꯌꯦꯡꯂꯒ ꯀꯩꯅꯣ ꯏꯇꯩꯃ ꯉꯁꯤꯁꯦ ꯑꯩꯈꯣꯏ ꯏꯃꯨꯡꯗ ꯎꯁꯣꯞꯀ ꯇꯧ ꯂꯩꯕ꯭ꯔꯣ ꯃꯊꯦꯜ ꯃꯌꯥꯝꯁꯤꯗꯤ ꯀꯅꯥꯅ ꯆꯥꯅꯕ ꯃꯊꯦꯜ ꯃꯌꯥꯝꯁꯤꯔꯣ ꯏꯅꯝꯃꯅꯤꯅ ꯊꯣꯡꯉꯣ ꯍꯥꯏꯗꯅ ꯊꯣꯡꯕꯅꯤ ꯑꯣ ꯏꯇꯩꯃ ꯅꯪꯁꯤ ꯅꯔꯥꯏꯕꯛ ꯑꯣꯟꯊꯣꯛꯅ ꯊꯤꯗꯧꯔꯤꯗ ꯅꯨꯃꯤꯠ ꯈꯨꯗꯤꯡꯒꯤ ꯁꯨꯃꯥꯏꯅ ꯁꯨꯝ ꯇꯧ ꯂꯩꯔꯗꯤ ꯏꯇꯩꯃ ꯅꯪ ꯐꯔꯛ ꯇꯥꯖꯅꯤ ꯅꯨꯄꯤ ꯊꯣꯛꯑꯣ ꯍꯥꯏꯍꯧꯔꯤꯁꯤꯅꯤꯀꯣ ꯅꯅꯥꯎꯗꯤ ꯑꯩꯈꯣꯏ ꯏꯆꯦ ꯑꯅꯤꯁꯦ ꯃꯌꯥꯝꯒ ꯀꯣꯛ ꯃꯥꯟꯅꯗꯕꯅꯤ ꯌꯨꯝꯁꯤꯗ ꯂꯥꯛꯂꯕꯗꯤ ꯏꯇꯩꯃꯒꯤ ꯏꯪ ꯇꯞꯄꯗꯨꯅꯒ ꯆꯟꯅꯔꯣꯏ ꯍꯥꯏꯕꯤꯔꯤꯁꯤꯅꯤ ꯃꯁꯤꯅ ꯉꯥꯡꯕꯁꯤꯃ ꯏꯃꯥ ꯕꯖꯤꯒꯗꯣ ꯏꯇꯩꯃꯅ ꯆꯥꯛ ꯂꯣꯏꯔꯦ ꯆꯥꯛ ꯆꯥꯅꯕ ꯇꯧꯔꯁꯦꯅ ꯍꯥꯏꯔꯝꯃꯨ ꯐꯅ ꯉꯟꯅꯗꯤ ꯍꯣꯠꯅꯕꯅꯤ ꯏꯇꯩꯃꯁꯨ ꯃꯊꯦꯜ ꯃꯌꯥꯝꯁꯦ ꯊꯣꯡꯅꯕ ꯍꯣꯠꯅꯔꯤꯉꯩꯗ ꯊꯦꯡꯈ꯭ꯔꯦ ꯑꯍꯜ ꯑꯅꯤꯗꯣ ꯆꯥꯛꯁꯨ ꯂꯥꯝꯕꯅ ꯂꯣꯏꯔꯝꯃꯅꯤ ꯍꯣꯏ ꯏꯇꯩꯃ ꯑꯁꯨꯝꯅ ꯊꯕꯥꯅ ꯃꯣꯏꯅ ꯍꯥꯏꯕ ꯃꯊꯦꯜ ꯈꯨꯗꯤꯡꯃꯛ ꯊꯣꯡꯗꯨꯅ ꯄꯤꯖꯕꯗꯨꯗꯗꯤ ꯃꯧ ꯐꯩ ꯍꯥꯏꯗꯨꯅ ꯂꯥꯏꯕꯤ ꯑꯃꯗꯤ ꯃꯦꯂꯩꯗꯤ ꯍꯔꯥꯎꯕꯗ ꯑꯃꯨꯛꯇꯣꯏꯕ ꯂꯣꯏꯖꯔꯦ ꯊꯕꯥꯅ ꯈꯔ ꯏꯪ ꯇꯞꯄꯤ ꯃꯤꯗ ꯋꯥ ꯀꯟꯅ ꯉꯥꯡꯕ ꯉꯝꯖꯗꯕꯤ ꯑꯣꯏꯕꯁꯤꯗ ꯃꯦꯂꯩ ꯑꯃꯗꯤ ꯂꯥꯏꯕꯤꯒꯤ ꯈꯨꯠ ꯆꯥꯕꯤ ꯍꯥꯏꯗꯨ ꯊꯣꯛꯈ꯭ꯔꯦ ꯆꯥꯛ ꯏꯁꯤꯡ ꯆꯥꯕ ꯂꯣꯏꯔꯕꯁꯨ ꯃꯧꯁꯤꯒꯤ ꯃꯇꯦꯡ ꯄꯥꯡꯕꯤꯒꯦ ꯍꯥꯏꯅ ꯈꯟꯕ ꯅꯠꯇꯦ ꯆꯥꯛ ꯍꯦꯛ ꯇꯣꯛꯄꯒ ꯊꯕꯛ ꯆꯠꯀꯗꯕ ꯂꯩ ꯍꯥꯏꯗꯨꯅ ꯃꯈꯨꯠ ꯍꯥꯝꯗꯨꯅ ꯐꯨꯛ ꯍꯧꯒꯠꯅꯈ꯭ꯔꯦ ꯄꯥꯏꯈꯣꯝꯕꯅ ꯀꯩꯅꯣ ꯆꯦꯆꯧꯕꯤ ꯁꯤꯝꯆꯥ ꯅꯨꯄꯤ ꯅꯈꯣꯏ ꯃꯔꯤꯈꯛ ꯆꯥꯛ ꯆꯥꯃꯤꯟꯅꯕꯗ
Imana ahal loikhrasu loisin khamjinbasidi itaimaga punna tawminaba yaba taimse ayuktagi sakhumse sum leise waramani kolukhak mayamse loisinba loirakpadadi numidangi sak thongbamu yarani itaimase luhonglakpasu kuichi ngihaktasu pothanba yari meleina he hanubana olakpa angang nangna kari khangdana nahan makai isilinaw sangdana loina tawriba natro thabak asinba leigana tawribani ekhoigise adugisi mathakta chechaubi ekhoinise yumnak sagai olabi ningolni ningol ekhoini ipamna laklaga dukak sagba loisinba hongnabra hausikti mong laklabanina mongna tawpham thokpani ekhoi yumduda asumna loina tawribani laibi adune tombi ekhoi tombase yaimga khara khenai hausiktagi asumna wangang ngamlibasina takpadi hayeng nupiga thirabadi imungse mathak makha onbada natana nungsikraba ima pabungse bijaningdadana luhongba nonganbaga tongan chage kaina haiba ngamdauba angang hereise kaisu leitaba angang mana adum nekta tawba matik nate isilinaw leiringeida adugane thaba matang charingai sida inamawa ma hayoge imung ase thakha khaina satpa imung angang oiba matana na thak thangbai khoida hangana onkhatuna khumba yade yumse leiriba ima pabungbu ningthina seba tawgadaban aduga khwaidagi maruoina nakhoina thabak ama thauram ama tawge khalakpada ise natraga ingonda hana wa tanagadaban aikhoina haribasi wangmuda landuna satke haina khalaklaba aikhoibu phatte haiba yaroiko paikombana imungse oza panji yaman matang swaida ai thokjaurage asumna mayam loina thoknakhrabada thaba tawtaba yattaba mathau amani khanduna kon mayamdo phengnaba kanna laknari yai school mama aduna tawribado yengba ngamdraduna ai mama kadai isudo ai ngak sena biramke namawa sina maningni tahoribase ai yengba ngamtre nangsu khara mateng pangbirusu nasa ningol ani simaki matawni ahal loiba nangna khara wakal tadrabadi imungse kaiba soidre aduna mama handaki matang simadi yetum walaga hotsin bataisin kanba mathau taiko kainahan bisu mapuroiba na hairibado bhab taraduna maning tamna laklaga imoi bema se imong na kon phenglibado inem su mateng pangbirake asuk yamba kon se imong na tomta na phenglabadi imo warani ima yarani khutum dam tok piuse hani ima na tawramlasu hausikti yumsida namau ai laklabanina ahal lamoina imadi liyamna nasa namoi khoigi asoi aran akhang khangda takpi tambiduna lemna leiragadabani ai leina imabu kolik phengali khanglabadi ina masing naibu lana laukhini ima hoine imong na haiba sumi aduba hoziti inem pangal sondri isa iu phari khajik ta ngairi isu senabada thabak amatta nateng pangsing biba phangloidaba adugi sumathakta yumgi mau amana nongmada tawriba silam sintha mayamse yamkhraba thabak mina su thabak oini singthanaba nataba yumgi mau su mini awaba khangliban aduna imungduda leiriba mipum khudingna asangba matamda ngehaksu mateng pangsinbam thoi madi mongni matomtagi maranaini haina inthoktuna thambadu imadi yam sauning yum mamagi thabak haibase yumduda leiriba mipum khudingmaka tawminaba yai sina nupagi thabakni sina nupigi thabakni mau leiri haidana inthoktuna thamlaga kamdauna imung ado saukhalakpa ngamgani imungi kupno mayamse hotnaringaida maworiba magidi masagi oiba silam sinta amatta pangthokpa ngamdaba haibase masana taban aduga ngammi haiduna numit chupama wana hotnajariba pumba khangsin usinnada leiraga sial thokpa thabak sudeidana muksu saibiba ima yam phengnare adugumba imu asigumba migi magul khangdabase ima leiringaidadi khak tawhalloida nangna nungaidana kayambu kuin nungaiba phangdunigi nasa ma hek yaukibaga ngahakta niyatana phamba phawba sanglaroidaba aduna nanem aina kalingai nasa yaudringai nasa komna nungaina thamgadoribani imaudi thaba mano hotnajariba pumba khangbiduna manemna hairakliba wahai asida mathamoi aduki matik penjai asumna sakhumgi thabak toiraga ngahakta oirabasu pothagi khanduna ka tamna lakpani laibina thaba inama hoi thabak aruguma saludaba yadre aduna ngangse nang khara senaramu horen inama kaitheldagi bora saba leibirake hoinam ichia ekai thoibi thanam lage hairiro maya marakta ngang pubado horen wari watai sapham khangloi aduna thabada ngangse ningthina senaramon hairamliban hoi aduna phareji thabain khang sa thokpada angang yawbase yam nungai tabani thaba adudi ekhoi amuk salukige ko hausikti
ꯌꯨꯝ ꯀꯩ ꯄꯥꯜꯂꯕꯅꯤꯅ ꯀꯨꯏꯔꯔꯣꯏ ꯌꯥꯏꯃ ꯅꯈꯣꯏ ꯑꯅꯤꯁꯨ ꯑꯉꯥꯡ ꯂꯩꯒꯗꯕ ꯑꯗꯨꯅ ꯍꯧꯖꯤꯛꯇꯒꯤ ꯑꯉꯥꯡ ꯂꯧꯕ ꯅꯤꯡꯊꯤꯅ ꯇꯝꯁꯤꯜꯍꯧꯔꯣ ꯍꯌꯦꯡ ꯍꯩꯅꯕ ꯏꯅꯝ ꯍꯣꯏ ꯆꯠꯂꯦꯀꯣ ꯑꯁꯤ ꯍꯥꯏꯔꯝꯗꯨꯅ ꯃꯦꯂꯩ ꯑꯃꯗꯤ ꯂꯥꯏꯕꯤ ꯃꯀꯦ ꯁꯦꯝꯗꯨꯅ ꯊꯣꯛꯃꯤꯟꯅꯈ꯭ꯔꯦ ꯄꯥꯏꯈꯣꯝꯕꯅ ꯑꯩꯅ ꯇꯧꯔꯝꯃꯅꯤꯁꯦ ꯈꯪꯉꯕꯅꯤ ꯑꯉꯥꯡꯁꯤ ꯏꯇꯩꯃꯗ ꯄꯤꯁꯤꯜꯂꯝꯃꯒ ꯆꯦꯛꯂꯥꯅꯤꯗ ꯑꯃꯨꯛ ꯄꯥꯏꯔꯝꯃꯅꯤꯅꯦ ꯀꯗꯥꯏ ꯏꯇꯩꯃ ꯊꯣꯏꯕꯤꯗꯣ ꯑꯩ ꯂꯧꯕꯤꯔꯒꯦ ꯏꯇꯩꯃ ꯉꯥꯏꯍꯥꯛ ꯄꯣꯊꯥꯖꯧ ꯅꯪꯕꯨ ꯑꯉꯥꯡꯁꯤ ꯂꯧꯕ ꯍꯩꯒꯗ꯭ꯔꯅꯦ ꯇꯣꯝꯕ ꯏꯔꯩ ꯏꯇꯩꯃ ꯑꯉꯥꯡ ꯂꯧꯕ ꯋꯥ ꯑꯣꯏꯅ ꯇꯧꯔꯗꯅ ꯊꯣꯏꯕꯤꯁꯦ ꯄꯣꯛꯄ ꯅꯣꯡꯉꯥꯟꯕꯗꯒꯤ ꯌꯨꯝꯁꯤ ꯂꯩꯕꯒ ꯆꯞ ꯃꯥꯟꯅꯔꯕꯅꯤ ꯑꯁꯤ ꯍꯥꯏꯗꯨꯅ ꯄꯥꯏꯈꯣꯝꯕꯅ ꯊꯣꯏꯕꯤꯕꯨ ꯂꯧꯔꯒ ꯅꯠꯇ꯭ꯔꯅꯤ ꯆꯥ ꯊꯣꯏꯕꯤ ꯃꯝꯇꯣꯟꯅ ꯄꯝꯕꯅ ꯅꯨꯡꯉꯥꯏꯇ꯭ꯔꯅꯦ ꯄꯥꯏꯈꯣꯝꯕꯅ ꯂꯛꯅꯔꯤꯕꯗꯨ ꯈꯪꯕꯒꯤ ꯃꯇꯧꯒꯨꯝ ꯊꯣꯏꯕꯤꯁꯨ ꯁꯤꯊ ꯅꯣꯛꯂꯤ ꯊꯕꯥꯁꯨ ꯅꯣꯛꯐꯦꯠ ꯇꯧꯅ ꯉꯥꯏꯍꯥꯛ ꯌꯦꯡꯂꯝꯂꯒ ꯃꯥꯒꯤ ꯀꯥꯗ ꯆꯪꯈ꯭ꯔꯦ ꯑꯩꯈꯣꯏ ꯏꯃꯨꯡꯒꯤ ꯀꯨꯝꯍꯩꯁꯦ ꯅꯨꯡꯉꯥꯏꯗꯧꯔꯤ ꯏꯇꯩꯃꯅꯦ ꯇꯧꯔꯤꯁꯤꯅ ꯅꯣꯛꯐꯦꯠ ꯏꯪꯅ ꯇꯞꯆꯔꯤ ꯏꯆꯦ ꯍꯤꯡꯆꯥꯕꯤ ꯑꯅꯤꯁꯤꯒ ꯏꯇꯩꯃ ꯄꯪꯕꯤꯁꯦ ꯋꯥꯗꯧꯔꯤꯗ ꯑꯩꯈꯣꯏ ꯇꯌꯥꯏꯁꯤꯁꯨ ꯏꯆꯦ ꯑꯅꯤꯒꯤ ꯂꯤꯆꯠ ꯈꯪꯂꯤꯕ ꯏꯇꯩꯃꯒꯨꯝꯕꯤ ꯏꯪ ꯇꯞꯄꯤ ꯅꯨꯄꯤ ꯂꯧꯒꯗꯕꯒꯤ ꯃꯍꯨꯠ ꯁꯦꯟꯗꯣꯏ ꯈꯣꯝꯕꯤ ꯃꯤ ꯈꯠꯅꯕ ꯇꯟꯗꯕꯤ ꯅꯨꯄꯤ ꯑꯃ ꯀꯣꯛ ꯂꯧꯔꯝꯒꯦꯗꯤ ꯍꯥꯏꯗꯦ ꯑꯩꯅꯒ ꯂꯧꯔꯛꯄ ꯅꯨꯄꯤꯗꯤ ꯍꯨꯠ ꯂꯥꯎꯕꯤ ꯃꯤꯅꯒ ꯍꯦꯟꯖꯤꯟꯕ ꯌꯥꯗꯧ ꯅꯠꯇꯦꯗ ꯑꯁꯤꯅꯤ ꯌꯥꯏꯁ꯭ꯀꯨꯜ ꯑꯃꯗꯤ ꯀꯩꯅꯥꯍꯟꯕꯤꯒꯤ ꯏꯃꯨꯡ ꯁꯥꯒꯩ ꯑꯣꯟꯈ꯭ꯔꯕꯤ ꯃꯆꯥ ꯅꯤꯉꯣꯜ ꯑꯅꯤꯅ ꯃꯄꯥꯝꯗ ꯇꯣꯏꯅ ꯂꯥꯛꯇꯨꯅ ꯀꯨꯁꯤ ꯔꯥꯁꯤ ꯇꯧꯗꯨꯅ ꯄꯥꯜꯂꯤ ꯃꯈꯣꯏꯒꯤ ꯑꯁꯣꯏ ꯑꯔꯥꯟ ꯍꯥꯏꯔꯨꯗ꯭ꯔꯕꯁꯨ ꯃꯈꯣꯏꯕꯨ ꯅꯨꯡꯁꯤꯕꯤꯗ꯭ꯔꯦ ꯍꯥꯏꯗꯨꯅ ꯃꯈꯣꯡ ꯃꯈꯨꯠ ꯊꯤꯟꯗꯨꯅ ꯍꯦꯛꯇ ꯀꯞꯈꯤꯅꯤ ꯃꯆꯥ ꯑꯅꯤꯒꯤ ꯃꯇꯧꯗ ꯌꯥꯏꯁ꯭ꯀꯨꯜ ꯑꯃꯗꯤ ꯀꯩꯅꯥꯍꯟꯕꯤꯁꯨ ꯑꯣꯏꯔꯔꯣꯏ ꯈꯜꯂꯗꯨꯅ ꯋꯥ ꯑꯃꯠꯇ ꯍꯥꯏꯈꯤꯗꯕꯅꯤ ꯊꯕꯥꯁꯨ ꯅꯤꯉꯣꯜ ꯑꯅꯤꯅ ꯃꯌꯨꯝꯗ ꯂꯩꯈ꯭ꯔꯕꯗꯤ ꯃꯁꯥ ꯀꯣꯝꯅ ꯅꯨꯡꯉꯥꯏꯅ ꯂꯩ ꯅꯤꯉꯣꯜ ꯑꯅꯤꯅ ꯌꯨꯝꯁꯤꯗ ꯍꯦꯛ ꯂꯥꯛꯂꯒꯅ ꯉꯥꯏꯍꯥꯛꯇ ꯐꯥꯎꯕ ꯄꯣꯊꯥꯕ ꯁꯪꯖꯗꯦ ꯅꯥꯀꯜ ꯑꯃꯗꯅ ꯀꯝꯗꯧꯔꯤ ꯄꯥꯏꯈꯣꯝꯕ ꯃꯥꯒ ꯈꯪꯅꯖꯕꯤ ꯂꯥꯏꯖꯒ ꯎꯅꯕ ꯂꯥꯛꯂꯝꯃꯤ ꯄꯥꯏꯈꯣꯝꯕ ꯎꯕꯒ ꯂꯥꯏꯖꯒꯤ ꯍꯧꯅꯕꯤ ꯏꯁꯧ ꯍꯥꯟꯅ ꯍꯦꯛꯇ ꯇꯧꯔꯛꯏ ꯇꯥꯈꯣꯝꯕ ꯉꯁꯤꯅ ꯀꯩꯗꯧꯕꯒꯤ ꯑꯃꯨꯛ ꯎꯅꯁꯤ ꯍꯥꯏꯔꯛꯂꯤꯕꯅꯣ ꯑꯣꯏꯔꯣꯏꯗꯕ ꯃꯔꯤꯁꯤꯗ ꯑꯩꯕꯨ ꯃꯇꯝ ꯃꯥꯡꯍꯟꯕꯤꯔꯅꯨ ꯍꯥꯏꯅ ꯀꯌꯥꯔꯛ ꯍꯟꯅ ꯍꯥꯏꯈ꯭ꯔꯕ ꯅꯠꯇ꯭ꯔꯣ ꯂꯥꯏꯖꯕꯤ ꯑꯃ ꯑꯩ ꯍꯦꯛ ꯎꯕꯒ ꯅꯪ ꯏꯁꯧ ꯍꯥꯟꯅ ꯍꯦꯛꯇ ꯂꯥꯡꯅꯤꯡꯕ ꯀꯔꯤ ꯅꯨꯄꯤꯅꯣ ꯈꯪꯗꯦ ꯃꯤꯒꯤꯗꯤ ꯅꯨꯡꯁꯤꯅꯕ ꯅꯨꯄꯥ ꯎꯕꯁꯦ ꯍꯔꯥꯎꯗꯅ ꯅꯨꯡꯁꯤꯕ ꯋꯥꯔꯤꯒ ꯁꯥꯅꯩ ꯍꯥꯏ ꯑꯩꯒꯤꯗꯤ ꯂꯣꯏꯔꯦ ꯇꯥꯈꯣꯝꯕ ꯅꯪ ꯍꯥꯏꯔꯒ ꯃꯃꯤꯠ ꯃꯅꯥ ꯁꯪꯗꯣꯛꯈꯩ ꯁꯞꯇ꯭ꯔ ꯇꯧꯔꯛꯀꯅꯤ ꯏꯕꯦꯝꯃ ꯅꯪ ꯑꯩ ꯑꯣꯏꯕꯒꯤ ꯀꯣꯏꯕꯤꯔꯕꯅꯤꯀꯣ ꯅꯠꯇ꯭ꯔꯕꯗꯤ ꯅꯨꯄꯥ ꯐꯪꯗꯧ ꯅꯨꯄꯤ ꯅꯠꯇꯦꯍꯦ ꯀꯔꯤ ꯑꯩꯕꯨ ꯅꯨꯄꯥ ꯐꯪꯗꯧ ꯅꯨꯄꯤ ꯅꯠꯇꯦ ꯀꯥꯏ ꯅꯃꯥꯡꯗꯨꯗ ꯅꯨꯄꯥ ꯐꯖꯕ ꯈꯟꯗꯅ ꯃꯊꯪ ꯀꯣꯏꯊꯔꯛꯎ ꯍꯥꯏꯕ꯭ꯔో ꯅꯕꯦꯝ ꯑꯩꯈꯣꯏꯅ ꯌꯥꯕꯤꯗꯕꯒꯤ ꯋꯥꯅꯤ ꯑꯩꯒꯤ ꯅꯨꯡꯁꯤꯕ ꯐꯪꯖꯔꯕꯗꯤ ꯍꯥꯏꯗꯅ ꯂꯥꯏꯅꯤꯡ ꯑꯣꯏꯖꯕ ꯃꯇꯤꯛ ꯆꯥꯔꯕ ꯄꯥꯈꯪ ꯀꯧꯊꯣꯡ ꯑꯃ ꯄꯔꯦꯡ ꯂꯩ ꯍꯥꯏꯕꯁꯦ ꯇꯥꯈꯣꯝꯕꯅꯁꯨ ꯍꯦꯟꯅ ꯈꯪꯂꯤꯕꯗꯨꯅꯤ ꯃꯁꯤꯗꯩꯁꯤꯗ ꯑꯩꯅ ꯊꯃꯣꯏ ꯆꯥꯎꯕꯤ ꯁꯥꯗꯅ ꯑꯣꯏꯁꯨ ꯑꯣꯏꯔꯣꯏꯗꯕ ꯅꯪꯒ ꯁꯨꯝ ꯅꯨꯡꯁꯤꯅꯔꯤꯕꯅꯤ ꯍꯥꯏꯗꯅ ꯆꯥꯈꯤꯕ ꯏꯟꯁꯥꯡ ꯃꯊꯦꯜ ꯍꯟꯖꯤꯟ ꯆꯥꯕꯗꯣ ꯑꯗꯨ ꯃꯉꯥꯏꯔꯦꯕ ꯂꯥꯏꯖꯥ ꯑꯩꯈꯣꯏꯅꯤꯁꯦ ꯉꯁꯤ ꯉꯔꯥꯡꯇ ꯅꯨꯡꯁꯤ ꯃꯔꯤ ꯂꯩꯅꯔꯛꯄ ꯅꯠꯇꯦꯀꯣ ꯅꯪꯅ ꯅꯞ ꯁꯤꯠꯄ ꯍꯩꯇ꯭ꯔꯤꯉꯩ ꯑꯩꯅ ꯑꯦꯀꯥ ꯒꯥꯔꯤ ꯑꯣꯠꯄ ꯍꯩꯇ꯭ꯔꯤꯉꯩꯗꯒꯤ ꯂꯩꯅꯔꯛꯂꯕ ꯃꯔꯤ ꯃꯁꯤꯗ ꯀꯔꯤ ꯄꯦꯟꯗꯕ ꯂꯩꯕꯩꯅꯣ ꯅꯪꯅ ꯑꯩ ꯍꯦꯛ ꯎꯕꯒ ꯏꯁꯧ ꯑꯗꯨꯝ ꯂꯥꯡꯂꯤꯕꯁꯦ ꯅꯨꯡꯁꯤꯕ ꯅꯁꯛꯇꯣ ꯌꯦꯡꯅꯤꯡꯕꯒꯤ ꯂꯥꯛꯄꯅꯤ ꯅꯪꯒꯤ ꯏꯁꯧ ꯇꯥꯕ ꯂꯥꯛꯄ ꯅꯠꯇꯦ ꯑꯩꯒꯤꯁꯦ ꯇꯥꯈꯣꯝꯕ ꯐꯥꯒꯤ ꯅꯠꯇꯦ ꯂꯩꯀꯥꯏꯁꯤꯗ ꯑꯩꯒ ꯍꯧꯃꯤꯟ ꯀꯥꯃꯤꯟꯅꯔꯛꯄ ꯏꯁꯨꯡ ꯏꯃꯥꯟꯅꯕꯤ ꯈꯨꯗꯤꯡꯃꯛ ꯂꯨꯍꯣꯡꯈ꯭ꯔꯦ ꯏꯇꯣꯝ ꯈꯛꯇ ꯉꯥꯏꯔꯕꯅꯤ ꯂꯦꯝꯍꯧꯔꯤꯕꯁꯦ ꯏꯃꯥꯒ ꯄꯥꯕꯒꯅ ꯃꯔꯣꯜ ꯑꯃ ꯈꯪꯅ ꯆꯥꯟꯅꯕ ꯃꯤꯁꯛ ꯂꯩꯇ꯭ꯔꯕꯗꯤ ꯑꯩꯈꯣꯏꯒꯤ ꯃꯔꯨꯞ ꯃꯄꯥꯡꯁꯤꯡꯅ ꯑꯩꯕꯨ ꯃꯃꯧ ꯑꯣꯏꯖꯒꯦꯅ ꯍꯥꯏꯔꯛꯂꯦ ꯑꯌꯥꯕ ꯄꯤꯈ꯭ꯔꯒꯦ ꯍꯥꯏꯗꯅ ꯒꯤꯔꯤ ꯇꯛꯄꯗ ꯆꯥꯛ ꯐꯥꯎꯕ ꯄꯨꯛ ꯊꯟꯅ ꯆꯥꯕ ꯐꯪꯗ꯭ꯔꯕꯅꯤ ꯂꯨꯍꯣꯡꯕꯒꯤ ꯋꯥꯔꯤ ꯍꯥꯏꯔꯛꯂꯅꯤ ꯀꯤꯗꯅ ꯑꯗꯨꯒ ꯅꯪꯅ ꯀꯔꯤꯝꯇ ꯋꯥ ꯁꯥꯗꯈꯩ ꯉꯁꯤ ꯀꯔꯤ ꯃꯊꯦꯜ ꯆꯥꯔꯛꯀꯦꯅ ꯎꯅꯕ ꯈꯨꯗꯤꯡꯒꯤ ꯍꯟꯖꯤꯟ ꯁꯨꯝ ꯍꯪꯂꯒ ꯂꯩ ꯑꯩꯅ ꯁꯥꯎꯔꯛꯄ ꯅꯨꯃꯤꯠꯇꯗꯤ ꯑꯁꯨꯛ ꯅꯨꯄꯥ ꯊꯣꯛꯇꯕ ꯅꯨꯄꯥꯁꯤꯕꯨ ꯍꯥꯏꯗꯅ ꯅꯃꯥꯡꯗꯨꯗ ꯏꯃꯥ ꯄꯥꯕꯨꯡꯅ ꯁꯤꯟꯕ ꯅꯨꯄꯥꯒ ꯂꯨꯍꯣꯡꯈꯤꯗꯣꯏꯁꯦ ꯑꯩꯅ ꯂꯥꯏꯖꯥ ꯑꯩꯁꯨ ꯂꯣꯏꯅ ꯚꯥꯞ ꯇꯥꯏ ꯀꯩꯗꯧꯔꯒꯦ ꯅꯪꯅ ꯄꯉꯥꯡꯗ ꯉꯥꯡꯉꯤ ꯌꯨꯝ ꯀꯩ ꯄꯥꯟꯕꯒꯤ ꯆꯍꯤ ꯃꯇꯥꯡ ꯌꯧꯁꯤꯜꯂꯛꯄꯁꯤꯁꯨ ꯀꯣꯛꯁꯦ ꯀꯕꯛ ꯁꯥꯏꯅꯦ ꯅꯪꯕꯨ ꯇꯥꯈꯣꯝꯕꯅ ꯅꯨꯄꯥ ꯊꯣꯛꯇꯕꯒꯤ ꯅꯠꯇ꯭ꯔꯣ ꯇꯥꯈꯣꯝꯕꯅꯕꯨ ꯅꯨꯄꯥ ꯊꯣꯛꯂꯕꯗꯤ ꯀꯩꯁꯨ ꯂꯩꯕ ꯊꯕꯛ ꯅꯠꯇꯦ ꯂꯥꯏꯖꯥ ꯅꯪꯅ ꯈꯪꯗ ꯇꯧꯔꯤ ꯑꯩꯈꯣꯏ ꯏꯃꯨꯡꯗ ꯆꯌꯦꯠꯅꯕ ꯈꯔ ꯂꯩ ꯑꯗꯣ ꯅꯈꯩ ꯁꯦꯡꯂꯒ ꯅꯪꯕꯨ ꯌꯨꯝꯗꯨꯗ ꯄꯨꯁꯤꯟꯒꯦ ꯍꯥꯏꯅ ꯈꯟꯗꯕ ꯅꯠꯇꯦꯅꯦ ꯈꯜꯂꯣ ꯇꯥꯈꯣꯝꯕꯗꯤ ꯈꯜꯂꯒ ꯑꯗꯨꯝ ꯂꯩꯍꯧꯔꯣ ꯑꯩꯗꯤ ꯑꯔꯤꯕꯤ ꯑꯣꯏꯕ ꯉꯝꯖꯔꯔꯣꯏ ꯑꯗꯨꯅ ꯏꯃꯥ ꯄꯥꯕꯨꯡꯅ ꯁꯤꯜꯂꯤꯕ ꯅꯨꯄꯥꯗꯨꯗ ꯂꯨꯍꯣꯡꯈ꯭ꯔꯅꯤ ꯀꯌꯥꯗꯤ ꯀꯨꯏꯔꯦ ꯑꯩꯅ ꯉꯥꯏꯔꯛꯂꯤꯕꯁꯦ ꯑꯩꯗꯤ ꯑꯇꯣꯟ ꯑꯇꯥꯡꯅꯤ ꯊꯛꯀ ꯀꯥꯏꯕ ꯄꯥꯝꯗꯦ ꯍꯥꯏꯗꯅ ꯅꯆꯦ ꯑꯅꯤ ꯃꯌꯨꯝ ꯄꯥꯟꯈꯤꯕꯁꯨ ꯉꯥꯏꯔꯦ ꯅꯣꯏ ꯇꯌꯥꯏꯁꯨ ꯂꯨꯍꯣꯡꯈ꯭ꯔꯦ ꯀꯅꯥꯃꯨꯛ ꯉꯥꯏꯈꯤꯗꯧꯔꯤꯒꯦꯕ ꯑꯩꯗꯤ ꯃꯈꯥ ꯇꯥꯅ ꯉꯥꯏꯕ ꯉꯝꯃꯔꯣꯏ ꯑꯁꯨꯛ ꯋꯥꯅ ꯄꯟꯊꯨꯡ ꯌꯧꯒꯅꯤ ꯈꯟꯅ ꯉꯥꯏꯔꯤꯕꯁꯦ ꯇꯥꯈꯣꯝꯕꯒ ꯂꯝꯂꯥꯟꯕꯤ ꯀꯅꯥꯒ ꯂꯨꯍꯣꯡꯕ ꯉꯥꯏꯕꯒ ꯆꯞ ꯃꯥꯟꯅ ꯁꯤꯜꯂꯦ ꯂꯥꯏꯖꯥ ꯁꯦ ꯑꯃꯨꯛꯇ ꯁꯥꯎꯈꯤꯅꯨ ꯀꯩꯗꯧꯒꯦ ꯑꯩꯈꯣꯏ ꯏꯃꯨꯡꯒꯤ ꯋꯥꯔꯤ ꯅꯪꯁꯨ ꯈꯪꯂꯤꯕ ꯅꯠꯇ꯭ꯔꯣ ꯍꯣ ꯈꯪꯉꯦ ꯁꯤꯠ ꯅꯥꯟꯅ ꯈꯪꯉꯤ ꯏꯆꯦ ꯑꯅꯤ ꯋꯥꯈꯜ ꯇꯥꯗꯦ ꯏꯇꯩꯃꯗꯣ ꯌꯥꯝ ꯋꯥꯔꯦ ꯁꯤ ꯅꯠꯇ꯭ꯔꯣ ꯇꯥꯈꯣꯝꯕꯅ ꯍꯥꯏꯔꯛꯇꯣꯏꯁꯦ ꯅꯣꯏꯅ ꯇꯩꯃꯗꯨꯅ ꯄꯪꯕꯒꯤ ꯅꯆꯦ ꯑꯅꯤꯅ ꯁꯥꯟꯅꯕꯒꯤ ꯋꯥꯅꯤ ꯅꯕꯦꯝ ꯑꯩꯉꯣꯟꯗꯒꯗꯤ ꯁꯨꯛꯌꯥ ꯌꯥꯔꯣꯏ ꯃꯌꯨꯝ ꯄꯥꯜꯂꯒ ꯑꯍꯜ ꯂꯃꯟꯒꯤ ꯁꯦꯕꯥ ꯇꯧꯅꯤꯡꯗꯕꯤ ꯅꯆꯦ ꯑꯅꯤꯗꯣ
mayumda satlaga tapna ikusipiani phuruba makhoi anina mapamda moigi nupasingdo puraklaga leirebanina ayibu yumda pusinbi yadreba Liza minu uraga phazari angang masadongna sikibu kaptana gasu tawri sidabu kaptradi he na nokadra kai nungi nanga khangnazaru bodo yaurabani aise haini si I garaktana khoidong thini hingadabagi saru pukhrisda pan chongtharagane iningtamna piding kaurama gek sidokhiba yare si Liza sound nasidi numit pati pathang unabadadi ekhoni soitana selase aduga yin isi ani na otpada khangma ngamjagaina nangi saudo torokpudi yare he apangba aisi noi lim duda minayo belak to bunati yum mamagi yumburembi oina lemna lak toriba yumburembi aibu usina dap tawraga kidana senbi do manbra masong phaliba makhe langliba usi singdo phadan chadoini khangji nangi dugi masing dudani aina isi ani warakpa ngamani khangdana nang koirisi nasina nasen kalib sauna langgalib laise kai maminggal saura karom di baksa dawi oi khoi disin kanjarasu ahal laman thaksi kasi chatna daba loina khangjaye noina si ani dongnadi punsida tawjara somdana kamdauri laibi mangol aduda saurangna hangat handa chatli masindasu hoksik phawba laktiba maduge ngangdu kharangana chatkadaba aruba thabakni haina aina dom cheksina sinakhraga hoksik matamsi ayore haibanita mama nasa no pi halsi kaido huya ngawbadongna matom tangarang nganglibasina aisu khangdeda mapa moi masin manawgi wabu aina khangero moi thokpan aina pokpa isa oirasu aingonde gyan ba ngaktan waga ngangadaba tanjari ai pai khomban ima haisu aibe ekoi pa ba haire leikai sida mabuk mapau phai puksel sawi haidana leikai miyamna hainaba misap ima su mi mada wa kan ngangu phau ngamdadana ekoi pa bana kaithel phauba na tomta satlandribada aduga isi ani sina kana laurinu si aina yam khangingisi ho kana bu laurunige na pa sigi sagagi I lauribani dana nane mayam duga nasi ani sigi khenaba karibu leigene isa haiba leite misa haiba leite sagai sigi ningol singsidi mina thaina dagi dom ngangnaraga laklaban isa nu pi pok nu bai iran tari dana chumini ini singsu thaina sumai oi toiko koi pawna singmunu pawai bagi yumin ko leiraga hungdo hobagi imanang narai bu pawrabani adoima laite nam ta kuramaga yengdoksiro imung sikanana khangni ini singduna yum hongkhre ekhoidagi hinjinbina saningol phangbo yu kaina swap ka tomaso hai atomba lainaga warak pangamgadawa midanati nasi anisi nangi morada phamba nabaya nisina amurak anirak tang warakpada masana dum gyan top takhra dawani ko nabaya nisina mora kollaga leirabanina ipasu pai leitre kumhai yenglaga leiribasi laibi sauna ima baba atomba kai warino murum taningdi matha sabani kai garam aruna thokki wari bu sanari banu khangti hirasi zobi imaiza pa wari sanaba yadadi imung sida hingbul darui da tawrise imung sidi hingba tallagana natu tiraga nupi mayumda yaw intro kai thoksai na ngangja sai pai khomba ose zobiga isem sa gumbi nupi phangni khanbada nupi thidauga kire aduga idi morada phambadi ngamjaroi he ibayani na khara pangbagi phambai wani hengang nangna nganglibu tu kana dano kaina hanbi hai tumi leino nakoina sinanaugi kari su leitaba wada mari sakri taunabado ima taningde ko atomba nangsu ima na haiba thabakto sathok luru thengkhrani tanja sta meleisu taha sangle kaino melei ado phajana ngana zakadaba thabakni ko soirakanu na haikhraga hausita lakliba sibo nati phagi pharang yamba thabakla haibanida ichia aisu somda yada tawrini silsi suna photnabada ahinga tumbanati ngarang watkiba sil tudi suraklabra surisi aikhogi lopham ma leibado ayukta banam thamur mophamse inimi kuna khanglakpadagi imung irang thoktana naunu pa yarokjibasidi aina nahana haidro nayum panma matamda khatli panganu imung manungdo hana yengkho aidana nupa yam phaina pongkhibadai hojikti naning tamna thabak anta pangthokpa ngamliroine hiraisi nupa phabgi wadi itaidagi agi nupa na phaba yam heli ainu baharidi hoi haiduna mathun thangai ba makai seliban inemi ko haire thoina mari sakri tawba minati yumduda ikoi mau humpuna leimina boy bagi hayeng lanthum yenabada misang mikhai nairaga jahai bagi makoigi yan ba khara tawsinna bagi wan itakta leriba mau ani duga leramjabadi isena na sakomni kusira singamle na haibadudagi aini na isakom na palambasu kanana khangman
ꯌꯥꯔꯦꯁꯦ ꯁ꯭ꯋꯥꯏꯗ ꯏꯆꯤꯜ ꯏꯅꯥꯎ ꯑꯩꯒꯤ ꯅꯨꯄꯥ ꯊꯥꯒꯠꯅꯕꯒꯤ ꯃꯇꯝ ꯅꯠꯇ꯭ꯔꯦ ꯁꯦꯜꯗꯨ ꯁꯨꯔꯛꯂꯕꯗꯤ ꯆꯠꯅꯕ ꯇꯧꯔꯁꯤ ꯑꯁꯣꯝꯅ ꯃꯤꯁꯤꯡꯗꯨꯅ ꯑꯩꯈꯣꯏꯕꯨ ꯆꯤꯟꯊꯤ ꯃꯥꯜꯂꯝꯃꯅꯤ ꯍꯩ ꯆꯥꯆꯥ ꯊꯕꯛ ꯑꯃ ꯇꯧꯕ ꯃꯇꯝꯗ ꯃꯨꯟꯅ ꯋꯥꯈꯜ ꯈꯟꯊꯔꯒ ꯇꯧꯀꯣ ꯃꯤꯅ ꯍꯥꯏꯕ ꯋꯥꯗ ꯄꯪꯊꯔꯒ ꯇꯧꯕ ꯊꯕꯛꯁꯦ ꯃꯥꯏ ꯄꯥꯛꯀꯟꯗꯕꯅꯤ ꯍꯌꯦꯡ ꯃꯤꯅ ꯏꯊꯛꯇ ꯋꯥ ꯉꯥꯡꯕ ꯏꯄꯥ ꯍꯩꯅꯗꯦꯀꯣ ꯑꯁ ꯄꯥꯕ ꯀꯩꯅꯣ ꯊꯕꯛ ꯆꯠꯊꯣꯛꯑꯝꯗꯥꯏꯁꯤꯗ ꯃꯥꯡꯒꯣꯜ ꯑꯣꯏꯔꯣꯏꯗꯕ ꯋꯥ ꯑꯩꯈꯣꯏꯅ ꯏꯄꯥꯟ ꯐꯔꯛꯄ ꯍꯥꯏꯕꯁꯦ ꯃꯈꯣꯏꯒꯤꯗꯤ ꯁꯔꯨꯛ ꯌꯥꯎꯗꯕ꯭ꯔꯥ ꯍꯧꯖꯤꯛ ꯃꯇꯝ ꯂꯩꯔꯤꯉꯩꯁꯤꯗ ꯑꯍꯦꯟꯕ ꯏꯔꯦꯜ ꯏꯊꯨꯝ ꯂꯦꯞꯁꯤꯜꯍꯧꯗ꯭ꯔꯕꯗꯤ ꯑꯩꯈꯣꯏꯒꯤ ꯇꯨꯡꯒꯤ ꯄꯨꯟꯁꯤꯗ ꯀꯝꯗꯧꯅ ꯃꯥꯡꯖꯤꯜ ꯊꯥꯕ ꯉꯝꯗꯣꯏꯅꯣ ꯊꯥꯏꯅꯒꯤ ꯏꯄꯥ ꯏꯄꯨꯒꯤ ꯃꯔꯜ ꯆꯥꯔꯒ ꯃꯈꯣꯏꯒꯤ ꯋꯥꯊꯥ ꯉꯥꯏꯔꯒ ꯍꯤꯡꯕꯒꯤ ꯃꯇꯝꯗꯣ ꯍꯧꯖꯤꯛꯇꯤ ꯅꯠꯇ꯭ꯔꯦ ꯍꯤꯔꯝ ꯈꯨꯗꯤꯡꯗ ꯑꯊꯣꯏ ꯑꯍꯦꯟꯒꯤ ꯂꯝꯖꯦꯜꯅꯤ ꯇꯥꯟꯅꯔꯤꯕꯁꯤ ꯑꯩꯈꯣꯏꯅ ꯐꯅ ꯍꯥꯏꯔꯁꯨ ꯄꯥꯕꯨ ꯍꯣꯏꯅ ꯂꯥꯝꯕ ꯀꯩꯁꯨ ꯉꯝꯂꯣꯏ ꯑꯩꯈꯣꯏꯅ ꯇꯧꯔꯤꯕꯁꯦ ꯃꯁꯤ ꯈꯛꯇ ꯑꯗꯨꯝ ꯌꯦꯡꯕꯤ ꯑꯁꯨꯝꯅ ꯃꯦꯂꯩ ꯑꯃꯗꯤ ꯂꯥꯏꯕꯤ ꯃꯣꯏ ꯃꯉꯥꯏꯔꯕꯅꯤ ꯈꯪꯕ ꯍꯩꯕ ꯍꯥꯏꯗꯅ ꯃꯈꯣꯏꯅ ꯐꯒꯅꯤ ꯈꯟꯕ ꯊꯕꯛ ꯑꯗꯨꯃꯛꯅꯤ ꯇꯧꯔꯤꯕ ꯃꯃꯥ ꯃꯄꯥꯅ ꯍꯥꯏꯕ ꯉꯥꯡꯕ ꯐꯥꯎꯕ ꯇꯥꯕ ꯅꯠꯇꯦ ꯃꯈꯣꯏꯒꯤ ꯅꯨꯄꯥꯅ ꯌꯥꯔꯕꯅꯤ ꯍꯥꯏꯗꯅ ꯅꯋꯥꯡꯂꯤ ꯑꯃꯔꯣꯝꯗꯅ ꯊꯕꯥꯁꯨ ꯊꯥ ꯂꯦꯞꯂꯤ ꯃꯃꯧꯒꯤ ꯄꯥꯎ ꯑꯁꯤ ꯇꯥꯕꯗ ꯌꯥꯏꯁ꯭ꯀꯨꯜ ꯑꯃꯗꯤ ꯀꯩꯅꯥꯍꯟꯕꯤꯗꯤ ꯑꯗꯨꯛꯀꯤ ꯃꯇꯤꯛ ꯍꯔꯥꯎꯖꯩ ꯃꯃꯧꯕꯨ ꯑꯁꯣꯏ ꯑꯉꯥꯝ ꯊꯣꯛꯇꯅꯕ ꯆꯦꯛꯁꯤꯟꯅꯁꯨ ꯁꯦꯟꯅꯖꯩ ꯏꯃꯧ ꯁꯅꯥ ꯅꯪꯕꯨ ꯆꯝꯐꯨꯠꯁꯤ ꯈꯔ ꯆꯥꯁꯤꯟꯅꯕ ꯇꯧꯅꯦ ꯆꯝꯐꯨꯠꯁꯤ ꯆꯥꯅꯤꯡꯗ꯭ꯔꯦ ꯍꯥꯏꯔꯁꯨ ꯀꯔꯤꯅꯣ ꯏꯃꯧꯅ ꯆꯥꯅꯤꯡꯕꯗꯣ ꯏꯅꯦꯝꯗꯤ ꯍꯦꯛꯇ ꯍꯥꯏ ꯅꯨꯄꯤ ꯑꯣꯏꯕꯤ ꯑꯃꯅ ꯊꯥ ꯂꯦꯞꯂꯛꯄ ꯃꯇꯝꯗ ꯃꯁꯥꯗ ꯆꯥꯅꯤꯡ ꯊꯛꯅꯤꯡꯕ ꯍꯩꯅꯤꯡꯕ ꯄꯣꯛꯇꯕ ꯍꯥꯏꯕꯁꯦ ꯍꯧꯅꯁꯥꯅꯤ ꯆꯥꯅꯤꯡꯗ꯭ꯔꯦ ꯍꯥꯏꯗꯅ ꯂꯩꯊꯣꯛꯄ ꯌꯥꯕ ꯅꯠꯇꯦ ꯅꯝꯐꯨꯗ ꯆꯥꯅꯤꯡꯕ ꯊꯤꯗꯨꯅ ꯆꯥꯅꯕ ꯍꯣꯠꯅꯒꯗꯕꯅꯤ ꯏꯃꯥ ꯇꯁꯦꯡꯅ ꯅꯃꯧ ꯆꯥꯅꯤꯡꯕ ꯀꯔꯤꯁꯨ ꯄꯣꯛꯇꯦ ꯐꯔꯦ ꯑꯗꯨꯗꯤ ꯏꯪꯅ ꯉꯥꯏꯍꯥꯛ ꯄꯣꯊꯥꯖꯔꯣ ꯆꯥꯅꯤꯡꯕ ꯃꯍꯦꯛ ꯂꯩꯕꯒ ꯏꯃꯥꯗ ꯀꯣꯏꯗꯅ ꯍꯦꯛꯇ ꯍꯥꯏꯌꯨꯀꯣ ꯏꯃꯥ ꯆꯥꯛꯈꯨꯝꯗ ꯀꯔꯤꯅꯣ ꯊꯕꯛ ꯈꯔ ꯌꯦꯡꯁꯤꯜꯂꯨꯈꯤꯒꯦ ꯑꯁꯨꯝꯅ ꯊꯕꯥꯅ ꯊꯥ ꯂꯦꯞꯄꯒꯤ ꯃꯁꯥ ꯅꯨꯡꯉꯥꯏꯇꯦ ꯍꯥꯏꯗꯨꯅ ꯄꯣꯊꯥꯗꯨꯅ ꯂꯩꯈ꯭ꯔꯕꯗ ꯏꯃꯨꯡꯒꯤ ꯊꯕꯛ ꯇꯧꯅꯤꯡꯗꯕꯤ ꯃꯦꯂꯩ ꯑꯃꯗꯤ ꯂꯥꯏꯕꯤ ꯃꯥꯟꯅꯗꯨꯅ ꯏꯁꯧ ꯂꯥꯡꯕ ꯍꯧꯔꯛꯂꯦ ꯂꯥꯏꯕꯤꯅ ꯏꯃꯥ ꯀꯩꯅꯣ ꯏꯃꯥꯅ ꯀꯣꯜ ꯂꯨꯈꯥꯛ ꯐꯦꯡꯂꯝꯂꯤꯕꯁꯤꯕꯣ ꯍꯩꯃꯥ ꯅꯆꯤꯟ ꯅꯅꯥꯎ ꯑꯅꯤꯅ ꯐꯦꯡꯅꯤ ꯈꯪꯗ꯭ꯔꯕ ꯀꯣꯜ ꯂꯨꯈꯥꯛ ꯃꯌꯥꯝꯁꯦ ꯉꯥꯅꯨꯅ ꯊꯥꯡꯗꯧꯔꯦ ꯑꯗꯨꯅ ꯐꯦꯡꯂꯝꯂꯤꯕꯅꯤ ꯑꯩꯈꯣꯏ ꯃꯧꯗꯤ ꯃꯁꯥ ꯅꯨꯡꯉꯥꯏꯇꯦ ꯍꯥꯏꯗꯅ ꯏꯟꯊꯤ ꯅꯨꯡꯉꯥꯏꯅ ꯆꯥꯔꯛ ꯊꯛꯂꯛꯇ꯭ꯔꯤꯕꯁꯦ ꯀꯌꯥꯗꯤ ꯀꯨꯏꯔꯦ ꯃꯁꯥ ꯁꯣꯟꯅ ꯂꯩꯔꯤꯕꯁꯤꯗ ꯑꯩꯈꯣꯏ ꯃꯌꯥꯝꯅ ꯆꯥꯕꯒꯤ ꯀꯣꯜ ꯂꯨꯈꯥꯛ ꯃꯌꯥꯝꯁꯦ ꯐꯦꯡꯍꯟꯕ ꯍꯧꯅꯕ꯭ꯔꯣ ꯏꯃꯥꯅ ꯍꯧꯖꯤꯛꯇꯒꯤ ꯍꯧꯅ ꯅꯃꯧ ꯅꯨꯄꯤꯁꯦ ꯀꯟꯈꯠꯇꯨꯅ ꯊꯝꯂꯕꯗꯤ ꯑꯝꯇ ꯌꯥꯔꯔꯣই ꯍꯌꯦꯡ ꯈꯤꯇ ꯉꯥꯏꯔꯦ ꯅꯊꯛꯇꯒꯤ ꯅꯦꯠꯊꯒꯦ ꯍꯥꯏꯔꯛꯇꯧꯕ ꯑꯩꯈꯣꯏꯁꯨ ꯊꯥꯕꯝ 19 ꯄꯨꯔꯒ ꯏꯆꯥ ꯄꯣꯛꯂꯤꯕꯅꯤ ꯑꯁꯨꯝꯅ ꯀꯩꯁꯨ ꯇꯧꯔꯛꯇꯦ ꯃꯇꯥꯡ ꯆꯥꯔꯦ ꯇꯧꯒꯦ ꯍꯥꯏꯗꯅ ꯇꯧꯔꯤꯕꯅꯤ ꯑꯩꯈꯣꯏꯒꯤ ꯃꯥꯡꯗ ꯏꯪꯖ ꯇꯞꯆꯕꯤ ꯁꯥꯔꯒ ꯃꯅꯨꯡꯗꯗꯤ ꯑꯩꯈꯣꯏꯕꯨ ꯃꯥꯅꯅꯦ ꯌꯨꯝ ꯑꯁꯤꯗ ꯂꯩꯍꯟꯅꯤꯡꯗ꯭ꯔꯦ ꯍꯥꯏꯕꯁꯦ ꯆꯞ ꯆꯥꯅ ꯈꯪꯉꯤ ꯑꯉꯥꯡꯅ ꯃꯤ ꯎꯁꯤꯠꯇꯕ ꯍꯧꯔꯛꯂꯕꯅꯤꯅ ꯍꯧꯖꯤꯛ ꯑꯩ ꯀꯅꯥꯅꯣ ꯍꯥꯏꯕ ꯆꯞ ꯆꯥꯅ ꯈꯪꯍꯟꯕ ꯇꯥꯔꯦ ꯍꯩ ꯏꯃꯥꯒꯤ ꯂꯥꯏꯕꯤꯌꯥ ꯅꯪꯒꯤ ꯍꯧꯅꯕꯤ ꯏꯃꯧꯗ ꯇꯊꯤ ꯑꯃꯨꯛ ꯆꯩꯕꯤꯔꯨꯅꯨꯀꯣ ꯏꯃꯧꯗꯣ ꯍꯧꯖꯤꯛ ꯃꯕꯨꯛꯅꯤꯡꯒ ꯅꯨꯡꯁꯤꯍꯟꯕ ꯌꯥꯕ ꯃꯇꯝ ꯅꯠꯇꯦ ꯀꯔꯝꯍꯥꯏꯅꯕꯨ ꯍꯥꯏꯅꯒꯗꯕꯅꯣ ꯈꯪꯗꯦ ꯑꯩꯒꯤ ꯏꯆꯥꯁꯤꯡꯁꯦ ꯃꯌꯨꯝ ꯄꯥꯜꯂꯒ ꯋꯥꯈꯜ ꯇꯥꯔꯛꯀꯗ꯭ꯔꯥ ꯍꯥꯏꯔꯒ ꯍꯥꯟꯅ ꯂꯩꯔꯝꯕ ꯃꯑꯣꯡ ꯑꯗꯨꯗꯒꯤ ꯍꯦꯟꯖꯤꯜꯂꯛꯏ ꯇꯧꯔꯤꯁꯦ ꯃꯤꯌꯥꯝ ꯃꯃꯥꯡꯗ ꯏꯆꯥ ꯋꯥꯔꯛꯄ ꯉꯝꯗꯕꯁꯨ ꯇꯥꯔꯕꯅꯤ ꯇꯧꯔꯤꯁꯦ ꯂꯥꯏꯕꯤ ꯁꯥꯎꯅ ꯊꯕꯥꯒꯤ ꯃꯅꯥꯛ ꯇꯝꯅ ꯆꯪꯂꯛꯇꯨꯅ ꯍꯦꯉꯥꯡ ꯀꯔꯤꯅꯣ ꯅꯪꯅ ꯄꯥꯝꯂꯤꯕꯁꯦ ꯁꯤꯊꯥ ꯁꯤꯟꯅꯔꯒ ꯂꯩꯕꯅ ꯀꯥꯟꯅꯔꯣꯏ ꯁꯤ ꯄꯥꯝꯃꯤ ꯁꯤ ꯄꯥꯝꯗꯦꯗꯣ ꯑꯩꯅ ꯍꯪꯂꯤꯉꯩꯁꯤꯗ ꯗꯣꯡ ꯍꯥꯏꯌꯨꯕꯅ ꯐꯅꯤ ꯅꯆꯤꯟ ꯂꯨꯝꯁꯤꯟꯅꯔꯒꯅꯦ ꯅꯨꯡꯗ ꯆꯤꯛꯄꯅ ꯀꯥꯟꯅꯔꯣꯏ ꯏꯅꯝꯃ ꯑꯩꯒꯤ ꯀꯔꯤ ꯑꯁꯣꯏꯕ ꯂꯩꯔꯕꯒꯦ ꯂꯥꯏꯕꯤ ꯃꯁꯥꯒꯤ ꯑꯁꯣꯏꯕꯗꯤ ꯎꯖꯕ ꯉꯝꯗ ꯍꯥꯏꯔꯛꯏ ꯍꯩ ꯂꯥꯟꯖꯗꯕꯤꯒ ꯁꯥꯔꯛꯀꯅꯨ ꯅꯁꯛꯇꯨ ꯌꯦꯡꯅꯤꯡꯗꯦ ꯅꯪꯅ ꯇꯧꯔꯤꯕ ꯂꯤꯆꯠ ꯁꯥꯖꯠꯁꯤ ꯀꯔꯤꯅꯣ ꯃꯧ ꯑꯃ ꯑꯣꯏꯔꯕꯗꯤ ꯃꯧ ꯑꯃ ꯑꯣꯏꯕꯒꯤ ꯂꯤꯆꯠ ꯁꯥꯖꯠꯇꯣ ꯆꯠꯄ ꯇꯝꯃꯨꯅꯤ ꯏꯕꯦꯝꯃ ꯂꯥꯟꯖꯗꯕꯤ ꯃꯥꯂꯦꯝ ꯑꯁꯤꯗ ꯃꯕꯨꯛ ꯀꯪꯂꯤꯕꯁꯦ ꯅꯪ ꯈꯛꯇ ꯅꯠꯇꯤꯌꯦ ꯃꯤ ꯈ꯭ꯋꯥꯏꯁꯦ ꯂꯣꯏꯅ ꯅꯥꯛꯄꯨꯔꯒ ꯃꯆꯥ ꯄꯣꯛꯅꯔꯤꯕ ꯉꯥꯛꯇꯅꯤ ꯅꯪꯒꯤ ꯑꯁꯨꯝꯅ ꯀꯅꯥꯁꯨ ꯇꯧꯅꯗꯦ ꯅꯠꯇꯦ ꯅꯪꯒꯤ ꯋꯥꯈꯜꯗ ꯑꯩꯈꯣꯏꯅ ꯌꯨꯝꯁꯤꯗ ꯂꯩꯔꯤꯕꯁꯦ ꯅꯪꯒꯤꯗꯃꯛ ꯁꯦꯕꯥ ꯐꯪꯖꯔꯒꯦ ꯍꯥꯏꯅ ꯂꯩꯕꯒ ꯃꯥꯜꯂꯨꯔꯕ꯭ꯔꯣ ꯑꯩꯗꯤ ꯏꯁꯥ ꯋꯥꯏ ꯁꯪꯗ꯭ꯔꯕꯅꯤꯗꯣ ꯍꯥꯏꯗꯅ ꯐꯃꯨꯡꯁꯤꯗ ꯇꯥꯔꯒ ꯂꯩꯊꯣꯛꯄꯕꯨ ꯐꯅ ꯉꯝꯃꯤꯅꯦ ꯅꯪꯅ ꯅꯔꯤꯜ ꯇꯟꯕꯒꯤ ꯑꯅꯥꯕ ꯁꯥꯗꯨꯅ ꯂꯩꯔꯕꯅꯤꯅ ꯌꯨꯝ ꯑꯁꯤꯒꯤ ꯑꯍꯜ ꯑꯣꯏꯔꯤꯕ ꯏꯃꯥꯅ ꯏꯃꯨꯡꯁꯤꯒꯤ ꯊꯕꯛ ꯄꯨꯝꯕ ꯂꯣꯏꯅ ꯍꯣꯠꯅꯗꯨꯅ ꯂꯩꯔꯤꯕꯁꯤ ꯎꯔꯒ ꯅꯪꯗꯤ ꯅꯊꯃꯣꯏ ꯄꯦꯟꯅ ꯅꯣꯛꯂꯝꯒꯅꯤ ꯍꯩꯗꯀꯣ ꯍꯩꯅꯤ ꯁꯅꯥ ꯅꯪꯅ ꯍꯩꯕꯁꯦ ꯆꯤꯟꯗꯣꯟ ꯂꯩꯇꯣꯟꯅ ꯐꯔꯤꯕ ꯅꯊꯃꯣꯏ ꯃꯅꯨꯡꯗꯅ ꯇꯤꯟ ꯆꯪꯂꯒ ꯀꯩꯅꯥꯍꯟꯕꯤꯅ ꯍꯩ ꯏꯃꯥꯒꯤ ꯂꯥꯏꯕꯤꯌꯥ ꯀꯔꯤꯅꯣ ꯅꯪꯅ ꯏꯃꯧ ꯑꯁꯤꯗ ꯉꯥꯡꯂꯤꯕ ꯃꯌꯥꯝꯁꯦ ꯆꯠꯂꯣ ꯀꯥꯁꯤꯗꯒꯤ ꯊꯣꯛꯈ꯭ꯔ ꯆꯠꯂꯣ ꯍꯥꯏꯕꯅꯦ ꯏꯃꯧ ꯑꯁꯤꯅ ꯃꯁꯥ ꯉꯝꯂꯤꯕ ꯀꯥꯟꯗꯗꯤ ꯅꯈꯣꯏꯅ ꯍꯥꯏꯕ ꯃꯈꯩ ꯃꯊꯨꯟ ꯊꯥꯡꯒꯠꯇꯨꯅ ꯍꯣꯏꯌꯦꯗꯅ ꯍꯔꯥꯎ ꯇꯧꯖꯔꯤꯕ ꯅꯠꯇ꯭ꯔꯣ ꯍꯟꯗꯛ ꯃꯁꯥ ꯈꯔ ꯅꯨꯡꯉꯥꯏꯇꯗꯅ ꯄꯣꯊꯥꯖꯕꯁꯤꯗ ꯅꯪꯅ ꯉꯥꯡꯂꯤ ꯁꯛꯂꯤꯕ ꯃꯌꯥꯝꯁꯦ ꯏꯃꯧꯁꯤ ꯃꯊ꯭ꯋꯥꯏ ꯅꯨꯡꯉꯥꯏꯔꯝꯈꯤꯗ꯭ꯔꯣ ꯑꯁꯨꯝꯅ ꯇꯧꯔꯕꯗꯤ ꯀꯅꯥꯅꯣ ꯅꯪꯒ ꯂꯣꯏꯅ ꯇꯤꯟꯅꯕ ꯌꯥꯗꯧꯔꯤꯕ ꯃꯤꯁꯦ ꯏꯃꯥ ꯁꯥꯎꯍꯜꯂꯛꯀꯅꯨꯀꯣ ꯅꯪ ꯏꯃꯥ ꯁꯥꯎꯔꯛꯂꯕꯗꯤ ꯅꯇꯩ ꯆꯥꯔꯣꯏ ꯍꯥꯏꯔꯤꯕꯁꯤꯅꯤ
ꯅꯣꯏꯅꯤ ꯏꯃꯨꯡꯁꯤ ꯇꯧꯔꯤꯕ ꯃꯌꯥꯝꯁꯦ ꯅꯆꯥꯅꯨꯄꯤ ꯑꯁꯤꯅ ꯐꯃꯟꯕꯒꯤꯅꯤꯀꯣ ꯑꯇꯩ ꯑꯇꯩ ꯃꯧꯒ ꯑꯣꯏꯔꯝꯂꯕꯗꯤ ꯅꯥꯟꯅ ꯁꯥ ꯂꯥꯟ ꯇꯥꯟꯅꯕꯁꯨ ꯌꯥꯔꯤꯕ ꯃꯇꯥꯡꯅꯤ ꯏꯃꯥ ꯅꯪꯁꯦ ꯑꯩꯕꯨ ꯍꯦꯛ ꯄꯣꯛꯂꯤꯕ ꯏꯃꯥꯅꯤꯀꯣ ꯏꯃꯥꯒꯤꯗꯃꯛ ꯑꯩꯅ ꯊꯕꯥꯗ ꯆꯩꯕꯗ ꯏꯃꯥꯅ ꯅꯃꯧ ꯑꯁꯤꯒꯤ ꯃꯤꯆꯪ ꯆꯪꯗꯨꯅ ꯍꯦꯛ ꯄꯣꯛꯂꯤꯕ ꯅꯆꯥ ꯑꯩꯕꯨ ꯑꯗꯨꯝꯅ ꯆꯩꯔꯕꯅꯤꯀோ 이마나 파우바 나 짜하기 미상 레피드라버니나 나시데기 이따이 나우 동하나 짜르니 이마는 나시 탕나 아파나 미상장 미리부 미삭 아시나 이마부 인토락바 미꿉다 나 짜닝고 레이코이기 콩다 뚜럭다버니 오유고 하이 와락다바 마반 톡락간 동하나 싸게 하려간 아 난기 누빠두기 마юм누다 싸비르러 수아이트기 이랑 킥 사갓비라누 이몽세 юм모이나 반마 ngamdre 라이비 해 뽀클리바 마마막나 마기 미상다 레피드라바다 ꯊꯃꯣꯏꯗ ꯆꯥꯛꯅ ꯃꯈꯣꯡ ꯃꯈꯨꯠ ꯊꯤꯟꯗꯨꯅ ꯁꯞꯇ꯭ꯔ ꯇꯧꯔꯝꯂꯒ ꯐꯦꯠ ꯍꯥꯏꯗꯣꯛꯇꯨꯅ ꯆꯠꯈꯤ ꯏꯃꯧꯁꯅꯥ ꯏꯃꯧꯅ ꯀꯔꯤꯒꯤ ꯀꯞꯂꯤꯕꯅꯣ ꯍꯧꯖꯤꯛꯄꯨ ꯏꯃꯧꯅ ꯀꯞꯄ ꯌꯥꯕ ꯃꯇꯝꯅꯣ ꯅꯅꯝꯃ ꯑꯉꯥꯎꯕꯤꯁꯤꯡꯁꯤꯅ ꯉꯥꯡꯕ ꯋꯥꯕꯨ ꯑꯁꯤꯕꯨ ꯋꯥꯔꯥꯏꯕ ꯊꯥꯁꯤ ꯊꯥꯅꯧ ꯍꯧꯕ ꯃꯤꯒꯤ ꯍꯧꯅꯕꯤ ꯊꯥ ꯄꯥꯟꯈꯠꯂꯛꯄ ꯊꯥ ꯁꯤꯔꯝꯗꯥꯏꯁꯦ ꯃꯤ ꯑꯃꯠꯇ ꯎꯕ ꯌꯥꯗꯕꯅꯤ ꯑꯣꯟꯁꯤꯟ ꯑꯣꯟꯁꯤꯟ ꯈꯠꯅꯕ ꯑꯗꯨꯝ ꯍꯧꯗꯅ ꯂꯩꯔꯕꯅꯤ ꯏꯃꯥ ꯅꯃꯧꯗꯤ ꯏꯆꯦꯒꯤ ꯃꯤꯅꯨꯡꯁꯤ ꯐꯪꯖꯔꯛꯇꯕꯤꯅꯤ ꯑꯗꯨꯅ ꯌꯨꯝꯁꯤꯗ ꯍꯦꯛ ꯂꯥꯛꯄ ꯃꯤꯀꯨꯞꯇꯒꯤ 이나마 아니시 애기 핵복 민나바 이시에마 꿈능 시작해버니 어코이나 파나 낭자이라바수 마카 타바 이보 파닝두나 딱리버니 하이나 나마우나 농마다 코이 칼린 카 타키다버니 애기 가람바 아소이바 이에와 이토우다 이나마 아니나 아이보 아수 외로키바노 하이바 나마우수 강드리 다생 낙상시 감다버기 에이 와타두나 레이라버니 에이 낙상 감드라가 이봉세 숨나 이랑 토카다버 오이라버니 나마우 ngam나바 쿠딩마 콧나라게 이모우사나 이모우군비디 아땅빈 이모우기 북셀 나님 아이나 문나 칸 이모우기 생글바 타모이두기 마망다 마란 레이다바 나나마 아니나 소이다나 이모우기나 팜나 논자라칸 이모우 와칼 팟다바 칸바 야데고 아숨나 누밋 아시기 누미당니 카이나한비나 나사이 토키바두기 파우 마푸로이바다 땀라두나 마코이 마파 나사누피세 와칼 따만데 욤시다 이사누파 하이리 레이바 나테 이모 시기 아와 누가이 파우 땀팜 레이티 하이바 캉리바니 누피나 숨나 나우 puba matamse mapukningsu aduki matik nusiribani makhoi mayam sangdana imaw sige wakhal nungai na ba tawbigadra hairaga kaya minungsi khangdribadu yengo imaw sina sari singkhat pangamboy ngamdaboy thongma sa insangdi makhyat se phaktok tana namsin mangam isa oirabasu migi wakhal sendraba isani ko yare tokluma nongthakta sitpa tindi imaida tai haibadu manung matam saringai isa warakpa heudaba mama mapai khoida lan piklingaidagi anamkal ningai phati haiduna makoina hairiba makai yarubadugi mai ngasi nang aina phanglibasi asumna sum tawdun leibadi yar atomasu mayum makai pansin binaba tawrasi isa sing asigi nakai ama sendoktrabadi ahal oiriba ekhoi anigi ko kaidawnungda ingna leiba phangnabai nasa nupa yai masu yum se leiraga anakpa maphamda magi thabakto tawba yabra haibadu hayeng ai satuna ningthina wari sarage asumna matam kharagi matung ikui-kuidana paikhomba amadi laijasu luhongli aduga thabasu makum matha susilakpagi tanjani melai amadi laibidi mau amasu lakladabani haidana hanadagi hausikna hena maning makha tawduna makhoiki thabak tawminnaba miyoi singni haiduna nongmada kangde imung sidami puraktuna saksa haijanaba tawriba thabana thaba oikhrabasu laizadadi asigumbasi yabanati ngasisu meleina laiza se ngase toihandabida nthina hauna thong ngasi lakadori mise araiba nati sel yamna paiba tawge hariba makhai tawba ngaba misak aduna makhoigi pukning penaba maongda hauna thongu ko ngai khoinama nate ina moina yumsi leiba mau islingnau sibu yumsi kimi nai ni haina khanbra nong phadokta sunati namit khuding yumsi mi pusilaktuna nungtigi saklen sinbiriba sibu ina moina sindaba yade hairagana ina mani sangduna khotnabiro aidi ithau sangde henga nangna nganglibadu kanadano nataki ahalni haiba khangdabra ise nakhoigi nayumduda thakha kaise karimta takpi tambiraktabra ibema imungse nakhoina kusira si tawba yaba imung natiye phare nama idamana du yongna hairabanina aisu haige imungse ahal laman panbada natana mani makubu kina hangoina satuna mapuribagi yathang makhada mau itomta natana mau isil inaw ani leiribi imungni
ไลซังกุมน่ะเสียงครับอิมุงสิดายุมนักสักไออ้วนกันนี่หายบดิขังละกะยุมบ้ากังลวนขังดบีนิงอลสินกุศิราสิตาวตุนปานบยาบอิมุงนัติยุมมาสิดาหานะสัตนารำละบสุเฮาสิกตีไอลักละบดีนะอามัตสัตนบยานะด้วยอิเสียผู้อิเสียจะคุมดำเนินสังพิโรจะคุมสิดางรังละหันดลักบิมานะมาพูดสาดุนเลยเด้ปุการยิมุกตรงนั่นเลยเกสักที่ทงเบาครับรอมีหลักปนหันมาตาเรียมีกระไรดิสักทงมุนุยเสียมาสิกิมองเงาสินะอิสิลิกเงาบุยุมนักสักไออ้วนกันนี่หายบดิขังละกะยุมบ้านหล่นขังดบีไก่นัดใส่ดิบันอย่าเรเมเลยเฮาสิอ้วนสินนะดุนักขัดนาบกิมาตำนันติมีหลักปนหันละเขาเรียนตับนิ่งนะมาดิลเตียงสิซากเสียทงมังงำเลยให้บรรดามาซากทงบัตรละบดีซากสังสิตกิทอกปีครสนายเบียมาให้ทับะนั่งกุตาบรอพยายามจ้านำสายสิ่งเสียนั่งกุตเต้าหรือร้องดิเฮหลายจิตไก่หนึ่งน้ำมันอิเสียมาคุมมาท้าสุรบันอิมุงสิลากกระโดริบเสียอินามันนี่กิมีนี่อดุนามาซาคุมไปอินามันนี่นะอดุมผ่านไปสินบิโรอิสิดีซากสังสิดาไอเนี่ยสังขลายร้อยอาศัยให้รำตุนาลายจะเพชรให้ดกตุนาทุกเลยลายบีนะอีไม่เปลี่ยนไม่เปลี่ยนขยะตั้งงำลีบอังงังอดูบุตรขังลิดนั่นงร่างแต่ยุ่งอาศัยหลักเลยก็นั่งตกกันบ่อีน้องไอ้มาสิแกงังเสียผู้นิ่งมันคุดกาเสียไม่จะลิดามีหลักปลักแต่บ่สิดาหนักพูดกี่ได้ยุ่งสิดางร่างแต่หลักปีนังนะไอ้คุยบุตรอะไรน้ำพัดปันติกละข้างบระชีวิตแบบนี้น่าสัมเสียเสร็จนานมาบุกพูดกันยัสกันดอีเฮรักอีทักเกียฮัลโหลยบสุคุดทับเขารักละบดีงำทกน้ำตาเลยนะนุปีมวยเลยกะว่าขังยาวแต่บะขังเราสิติเฮ้ยมาสิเลยให้จับบีคุสิท่าดูนี่อีน้องนั่งบุกการยิงเลยมาสิให้จับบีเสียจิงทุ่งอุ้ยมีลายจังลาวนังสูจังสิโลน่าสิเดียน่าจินน้องอันนี้มักว่าเข้าตาจีบเขาบะว่ารักกระโดดบันอาศัยให้ตัวนั้นลายบีนักกันนั้นลายบันทงักใส่ดูตาไปขัดละกะลายบียังไม่ได้เมลัยบุตรตำนะตานันนักกันทับเขาเลยเมลัยนะโอ้ยมาสิดีมาตาไม่กินอยู่ปีนี้เดนะอีมาหน้ามันสิดีมีให้อ่างเอาบีมีมุสันอีรุยผู้บุตรนั้นทองอักเสบกันตาหน้านั้นกันบ่ห้องกับเราไก่พูดอย่างนี้ซาสันดับผู้ดีบ่ดอลำเห็นไปกินมีมารักตะสูว่าเขาขันมังงำดับมีดีซาสันผู้บุตรนั้นผู้นั้นว่ารักไปไปเสียลายกี่ว่ายังนี่ข้างบระลายบีโอ้ยมายังเล่นสนุกกันโอ้ยนี่ดีบีอีมาโอ้ยมาน้ำมังหนูพิงซาบิสินะไอ้มาฮักขี้มาตาเรียมีลายบีมาดีเมลัยนะกับปลาเหลาบะเตาระบดะอิมุงกิมีมาใครสูมาให้เส้นทกในรักตุนะให้สินะบะตาเรเนี่ยอิมุงตัวเบียนักขุดตะปารีบะทองอักเสโดองตะท่าดาวสินิงอลมาว่าเมลัยสุกระน่าสงสัยว่าปารีสุกจะบดีกันยินุปะทองอักเสสินะสันนิรุยผู้บุตรนั้นผู้ทารักละก็บอกมาสิกินปีเสียคงปังน้ำตะเกาเท่าว่ามีนุปะนั่งบอกนั่งนับเผาบุคุปังเสียตาจีบไอ้บุมาน่ะสันอักสักไอ้ผู้ริบะเนี่ยบะผู้ริบะเฮโมตัวเบียการกินนั่งน่ะไอ้กินนุปีผู้ริบะเสียเฮอัดดาบระนุปะมวยระบดีนุปะทองหิ่งบุตรมอนั่งนัวรักปุ่นน้ำดับนั่งกินนุปีเสียวารักที่มันเนี่ยไอ้กิสินุปะมวยเลยก็ตกตัวน่ะคุยกับนี่หิ่งบะน้ำไม่ดีใกล้จ้ะน้ำมันปานนังบูอีมาตุ้มตะกิสาวน้ำไปยกลังลิบดูบูนุปีที่เลยก็นุปีกี่พิซิไปดูนักว่าอินน่ะมากินตลอดอะดูกินตะบุกตะได้บะน่าสุ่มน้ำมันน่ะมันได้กำดองน่ะมาตูมาซามายุมได้ทำยังไงบะน้ำไม่ตู้จ้ะนุปีที่เลยบะนุปามันน่ะมากี่มุ้งมันน้องบูลำลานบะมากุมขลักละบะภาษิลมันเอาบูกิกนะบันนี้ให้เนี่ยเรารักละบะเฮ้บุกลิบะน้ำมันน่ะป้าบูปลอมอามากุมขลักบะมีคุบตุดะนุปาดอมากี่นุปีกี่หลังได้ถูกระกะนุปีตุกี่ขุดมีมาตัวน่ะตรงบ่ฮาระบะนุปานนุปามวยระกะแต่สากิพิเรบอมตะลงเสบังงำตะมาใครหิงลิบะตุบูน้ำให้ใกล้จ้ะลายสันมาริกซุมนะให้รักประสิทธิ์ดีนิงอลมาว่าออยรีบมาสู่มาราเลยระเบกบนะมาไม่พาวว่าให้กันปังงำใจลายสันเฮ้ยอันนี้นัสิตะกี้นักคุยนี่นัสากินยุมเดสละกะนิงที่น่ะยุมปานดุนเลยรู้กี่ไฮบระนัดจักะยุมสิดะนักคุยเลี้ยวกี่ไฮบระนักคุยมาเสียงดับยารุนักคุยอันนี้น่ะตอรีบสิกุมโซลาบาฮัลอันนี้เสียฮันน่ะยิงบีแต่บ่มาใครมาสิมานาวกินนุ่งสินะบกี้มารีทัดดัตุนะสโรสินดุนะปูบังงำลิบเสียนักคุยขังกันนี่ขันบระไอ้คุยสุงำไอ้คุยน่ะดุมน่ะตอระบดีนักคุยกี่ทำไว้ด้วยกันอีพาวกันนี่ฮัลอันนี้สิปุ่นสิการิไว้กันนี่นักคุยน่ะฮันน่ะยิงบีจะบ่ฮัลสิงดอนักคุยน่ะพารีหารีบันดาปูริบสิบุเฮพวกลิบมามาปันนักคุยกี่ฮูปูบ่ให้น่ะกำสินดุนะนุ่งสินะบ่บังสิลักลิบมีอยสิงดอนับปูริบสิกะปุขมาบัดตะสักสามินะบ่Mama mapa amat tagi garba dagi poklak pamasin manaw. Ako'y pum na magkimari tadat laga. Ako'y naphangli ba nungay ba siya? Kaya mo nungay ba? Pai ko man ha. Liza, yari. Uwa makayam tawon, kada sa ko. Ako'y tatawan, ay natawri ba tabag asibo, kayam kaya. Ay sukhang mangamjay.
ꯌꯨꯝ ꯄꯥꯜꯂꯕꯗꯤ ꯌꯨꯝ ꯑꯣꯏꯅ ꯃꯤ ꯈ꯭ꯋꯥꯏꯗꯧꯅ ꯄꯥꯟꯕ ꯑꯩ ꯄꯥꯝꯃꯤ ꯑꯃꯁꯨ ꯌꯥꯟꯁꯤꯟꯅꯕ ꯑꯍꯜ ꯂꯃꯟ ꯂꯩꯅ ꯑꯁꯨꯝꯅ ꯇꯧꯕꯁꯤꯕꯨ ꯀꯔꯝꯕ ꯏꯃꯨꯡꯗ ꯆꯠꯅꯕ ꯊꯕꯛ ꯑꯩꯒꯤꯁꯨ ꯏꯄꯥꯝ ꯂꯩꯌꯦ ꯏꯃꯥ ꯏꯄꯥ ꯂꯩ ꯃꯈꯣꯏꯕꯨ ꯅꯨꯡꯁꯤ ꯃꯈꯣꯏꯒꯤ ꯃꯅꯥꯛꯇ ꯂꯩꯕꯗꯒꯤ ꯍꯦꯟꯅ ꯅꯨꯡꯉꯥꯏꯕ ꯃꯐꯝ ꯀꯔꯥꯏꯗꯁꯨ ꯐꯪꯂꯣꯏ ꯑꯗꯨꯕꯨ ꯌꯨꯝꯅꯥꯛ ꯁꯥꯒꯩ ꯍꯦꯛ ꯑꯣꯟꯈꯤꯕ ꯅꯨꯃꯤꯠꯇꯒꯤ ꯅꯨꯄꯤ ꯑꯩꯈꯣꯏꯒꯤꯗꯤ ꯏꯁꯥꯒꯤ ꯈꯣꯏꯔꯤ ꯅꯥꯎꯐꯝ ꯂꯩꯍꯧꯕ ꯃꯐꯝ ꯑꯗꯣ ꯀꯥꯎꯊꯣꯛꯇꯨꯅ ꯄꯨꯟꯁꯤꯒꯤ ꯅꯨꯡꯁꯤꯕ ꯃꯤꯀꯨꯞ ꯀꯌꯥꯗꯣ ꯀꯥꯎꯉꯝꯗ ꯅꯤꯡꯁꯤꯡ ꯂꯩꯔꯝꯂꯤꯕ ꯏꯄꯨꯔꯣꯏꯕꯒꯤ ꯌꯨꯝꯕꯥꯜ ꯑꯗꯨꯒꯤ ꯆꯠꯅ ꯀꯥꯡꯂꯣꯟ ꯏꯟꯗꯨꯅ ꯍꯤꯡꯅꯔꯤꯕ ꯉꯥꯛꯇ ꯅꯠꯇ꯭ꯔꯣ ꯂꯥꯏꯖꯥ ꯋꯥ ꯃꯈꯥ ꯌꯥꯝ ꯇꯥꯔ ꯑꯩꯅ ꯆꯪꯉꯨ ꯍꯥꯏꯔꯤꯉꯩꯁꯤꯗ ꯅꯤꯡꯊꯤꯅ ꯆꯪꯍꯧꯔꯨꯅ ꯂꯥꯏꯖꯥ ꯋꯥ ꯃꯈꯥ ꯇꯥꯔꯝꯗ ꯃꯥꯒꯤ ꯀꯥꯗ ꯆꯪꯈ꯭ꯔꯦ ꯄꯥꯏꯈꯣꯝꯕꯁꯨ ꯍꯥꯏꯐꯦꯠ ꯑꯀꯣꯏꯕꯗꯨ ꯌꯦꯡꯂꯝꯂꯒ ꯃꯥꯒꯤ ꯀꯥ ꯇꯝꯅ ꯆꯪꯈ꯭ꯔꯦ ꯀꯩꯅꯥꯍꯟꯕꯤ ꯑꯃꯗꯤ ꯌꯥꯏꯁ꯭ꯀꯨꯜꯁꯨ ꯋꯥ ꯀꯔꯤꯁꯨ ꯉꯥꯡꯂꯝꯗꯦ ꯌꯥꯏꯁ꯭ꯀꯨꯜꯒꯤ ꯊꯃꯣꯏꯗꯗꯤ ꯂꯥꯏꯖꯥꯕꯨ ꯅꯨꯄꯤ ꯊꯣꯛꯏ ꯍꯥꯏꯅ ꯊꯥꯒꯠꯂꯝꯃꯤ ꯑꯁꯨꯝꯅ ꯅꯨꯃꯤꯠ ꯑꯁꯤꯒꯤ ꯃꯇꯨꯡ ꯌꯨꯝ ꯑꯁꯤꯗ ꯂꯩꯔꯤꯕ ꯃꯤꯑꯣꯏ ꯑꯃꯠꯇ ꯋꯥ ꯂꯥꯟ ꯉꯥꯡꯅꯈꯤꯗ꯭ꯔꯦ ꯃꯈꯣꯏꯅ ꯀꯨꯁꯤ ꯔꯥꯁꯤ ꯇꯧꯗꯨꯅ ꯃꯅꯤꯡ ꯃꯈꯥ ꯇꯝꯂꯤꯉꯩ ꯌꯨꯝ ꯑꯁꯤꯗ ꯂꯩꯅꯤꯡꯕꯅꯤ ꯍꯧꯖꯤꯛꯇꯤ ꯃꯈꯣꯏꯕꯨ ꯉꯝꯕ ꯃꯤ ꯂꯥꯛꯂꯕꯅꯤꯅ ꯃꯈꯣꯏ ꯌꯨꯝ ꯑꯁꯤꯗ ꯃꯤꯀꯨꯞ ꯑꯃ ꯐꯥꯅ ꯄꯟꯊꯗꯨꯅ ꯂꯩꯅꯤꯡꯗ꯭ꯔꯦ ꯑꯗꯨꯅ ꯌꯨꯝ ꯑꯁꯤ ꯊꯥꯗꯣꯛꯇꯨꯅ ꯃꯥꯒꯤ ꯃꯌꯨꯝꯗ ꯆꯠꯅꯈ꯭ꯔꯦ ꯑꯗꯨꯒ ꯅꯤꯡꯉꯣꯜ ꯃꯋꯥ ꯑꯇꯣꯝꯕꯗꯤ ꯂꯥꯏꯖꯥꯅ ꯉꯥꯡꯈꯤꯕ ꯋꯥꯍꯩ ꯑꯗꯨꯅ ꯃꯔꯝ ꯑꯣꯏꯔꯒ ꯃꯥꯒꯤ ꯅꯨꯄꯤꯕꯨ ꯅꯤꯡꯊꯤꯅ ꯋꯥꯔꯛ ꯋꯥꯇꯦꯝꯗꯨꯅ ꯐꯥꯖꯤꯟ ꯄꯨꯟꯁꯤꯟꯈ꯭ꯔꯦ ꯂꯥꯏꯕꯤ ꯃꯥꯗꯦꯗꯨꯃꯛ ꯉꯁꯤꯁꯨ ꯍꯟꯗ꯭ꯔꯤ ꯑꯗꯨꯕꯨ ꯁꯥꯎꯔꯤꯕꯅꯤ ꯍꯥꯏꯗꯨꯅ ꯃꯄꯥꯝꯅ ꯂꯥꯛꯎ ꯍꯥꯏꯕꯁꯤꯃꯗꯤ ꯌꯥꯈꯤꯗ꯭ꯔꯦ ꯃꯃꯥ ꯉꯁꯤꯗꯤ ꯑꯩꯒꯤ ꯏꯃꯨꯡꯁꯤ ꯏꯪꯅ ꯆꯤꯛꯅ ꯄꯥꯟꯕ ꯌꯨꯝꯕꯥꯜ ꯑꯃ ꯍꯥꯏꯕꯗꯨ ꯑꯣꯏꯕ ꯉꯝꯖꯔꯦꯀꯣ ꯏꯃꯧ ꯑꯅꯤꯒꯤ ꯅꯨꯡꯁꯤꯅꯕ ꯍꯥꯏꯔꯦ ꯀꯅꯥꯅꯁꯨ ꯊꯥꯗꯠꯄ ꯉꯝꯃꯤ ꯋꯥꯈꯜ ꯇꯥꯗ꯭ꯔꯕ ꯏꯆꯥ ꯅꯨꯄꯤ ꯑꯅꯤꯁꯨ ꯉꯁꯤꯗꯤ ꯋꯥꯈꯜ ꯇꯥꯗꯅ ꯃꯥꯒꯤ ꯃꯌꯨꯝꯗ ꯃꯐꯝ ꯆꯥꯅ ꯂꯩꯅꯈ꯭ꯔꯦ ꯃꯁꯤ ꯑꯣꯏꯔ ꯃꯥꯜꯂꯤ ꯅꯨꯡꯉꯥꯏꯕ ꯍꯥꯏꯕꯁꯤ ꯃꯃꯥ ꯑꯁꯨꯝꯅ ꯄꯣꯂꯣꯏꯗ ꯏꯪꯅ ꯆꯤꯛꯅ ꯅꯨꯡꯉꯥꯏꯅ ꯄꯥꯟꯈꯤꯔꯝꯃꯤ